ꯊꯥꯏꯅ ꯃꯃꯥꯡꯉꯩꯗ ꯌꯥꯝꯅ ꯑꯍꯜ ꯑꯣꯏꯔꯛꯂꯕ ꯆꯥꯎꯕ ꯆꯥꯎꯕꯤ ꯀꯧꯕ ꯃꯇꯩ ꯃꯅꯥꯎ ꯑꯃ ꯂꯩꯔꯝꯃꯤ꯫ ꯃꯈꯣꯏ ꯑꯅꯤꯒꯤ ꯃꯆꯥ ꯑꯃꯠꯇ ꯄꯣꯛꯂꯝꯗꯦ꯫ ꯏꯪꯈꯣꯜ ꯁꯝꯕꯜꯗꯤ ꯌꯥꯝꯅ ꯆꯥꯎꯅ ꯂꯩꯕꯅ, ꯃꯗꯨꯅ ꯃꯈꯣꯏ ꯑꯅꯤꯒꯤ ꯄꯨꯟꯁꯤ ꯍꯤꯡꯅꯅꯕꯒꯤ ꯄꯥꯝꯕꯩ ꯑꯣꯏꯔꯝꯃꯤ꯫ ꯑꯄꯤꯛꯄ ꯈꯥꯡꯄꯣꯛꯁꯪ ꯃꯆꯥ ꯑꯃꯗ ꯆꯥꯕ ꯊꯛꯄ ꯋꯥꯠꯇꯅ ꯂꯩꯔꯛꯂꯤꯕ ꯑꯁꯤ ꯐꯅ ꯀꯨꯏꯁꯤꯜꯂꯛꯂꯦ꯫ ꯃꯆꯥ ꯃꯁꯨ ꯂꯩꯇꯕꯅꯤꯅ ꯑꯃꯨꯛꯃꯨꯛ ꯍꯤꯡꯂꯨꯕꯒꯤ ꯑꯥꯔꯊ ꯌꯥꯎꯗꯕ꯭ꯔꯥ ꯍꯥꯏꯅ ꯏꯇꯠ ꯇꯠꯇꯅ ꯃꯈꯣꯏ ꯑꯅꯤ ꯋꯥꯔꯤ ꯁꯥꯟꯅꯔꯝꯃꯤ꯫ ꯃꯔꯨꯑꯣꯏꯅ ꯃꯈꯣꯏꯒꯤ ꯏꯪꯈꯣꯜꯁꯤ ꯃꯥꯏꯔꯦꯟ ꯃꯔꯥꯡ ꯀꯥꯏꯅ ꯊꯥꯗꯨꯅ ꯃꯗꯨ ꯌꯣꯜꯂꯒ ꯌꯥꯝꯅ ꯀꯣꯝꯅ ꯍꯤꯡꯖꯩ꯫ ꯑꯗꯨꯕꯨ ꯃꯇꯝ ꯃꯍꯥꯛꯅ ꯑꯍꯣꯡꯕ ꯄꯨꯔꯛꯄꯅ ꯀꯨꯝ ꯑꯃꯗꯤ ꯅꯣꯡ ꯆꯤꯡꯒꯤ ꯐꯤꯕꯝ ꯌꯥꯝꯅ ꯐꯠꯂꯝꯗꯦ꯫ ꯑꯌꯥꯝꯕ ꯃꯇꯝꯗ ꯅꯣꯡ ꯆꯨꯗꯨꯅꯇ ꯂꯩꯔꯝꯃꯤ꯫ ꯅꯣꯡꯃ ꯅꯣꯡ ꯆꯨꯕ ꯅꯨꯃꯤꯠ ꯑꯃꯒꯤ ꯅꯨꯃꯤꯗꯥꯡꯅꯤ꯫ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ "ꯍꯥꯏ, ꯆꯥꯎꯕꯤ, ꯍꯟꯗꯛꯁꯤꯕꯣ ꯀꯝꯗꯧꯁꯤꯒꯦ? ꯅꯣꯡꯁꯤ ꯄꯥꯛꯅ ꯍꯥꯡꯗꯦ꯫ ꯃꯥꯏꯔꯦꯟꯁꯤꯡꯁꯤ ꯄꯠ ꯄꯨꯝꯗꯨꯅ ꯃꯥꯡꯕ ꯇꯥꯔꯦ꯫ ꯀꯝꯗꯧꯁꯤꯒꯦ?" "ꯅꯨꯄꯥ, ꯃꯗꯨꯗ ꯊꯣꯏꯅ ꯈꯟꯖꯤꯟꯕꯤꯔꯨꯅꯨ꯫ ꯑꯩꯁꯨ ꯌꯥꯝꯅ ꯅꯨꯡꯉꯥꯏꯇꯦ꯫ ꯑꯩꯈꯣꯏꯒꯤ ꯆꯈꯥꯎ ꯊꯥꯗꯠꯄꯒ ꯆꯞ ꯃꯥꯟꯅꯔꯤꯕꯅꯤ꯫ ꯑꯗꯨꯕꯨ ꯃꯗꯨꯗ ꯈꯟꯖꯤꯜꯂꯨꯔꯒ ꯀꯩꯗꯧꯅꯤ? ꯊꯥꯔꯤꯕ ꯃꯥꯏꯔꯦꯟ ꯄꯨꯝꯅꯃꯛꯁꯦ ꯂꯣꯏꯅꯃꯛ ꯃꯥꯡꯂꯒꯅꯤ꯫ ꯑꯗꯨꯅ ꯃꯗꯨꯒꯤ ꯃꯍꯨꯠ ꯅꯣꯡ ꯍꯦꯛ ꯍꯥꯡꯕꯒ ꯃꯐꯝꯁꯦ ꯀꯔꯤ ꯀꯝꯗꯧꯅ ꯍꯣꯠꯅꯔꯒ ꯃꯍꯩ ꯃꯔꯣꯡ ꯊꯥꯗꯨꯅ ꯃꯥꯡꯈ꯭ꯔꯕꯁꯤꯡꯗꯣ ꯑꯃꯨꯛ ꯍꯜꯂꯛꯅꯕ ꯍꯣꯠꯅꯁꯤ꯫" ꯍꯅꯨꯕꯅ ꯈꯨꯝꯃꯤ, "ꯍꯥ, ꯑꯁꯨꯛ ꯀꯨꯏꯅ ꯑꯩꯈꯣꯏ ꯑꯅꯤꯅ ꯁꯤꯗ ꯂꯩꯔꯛꯄꯁꯦ ꯑꯁꯨꯝꯅ ꯇꯧꯕ ꯈꯛ ꯌꯥꯎꯈꯤꯗ꯭ꯔꯦ꯫ ꯂꯝꯕꯤ ꯊꯣꯡꯁꯨ ꯅꯥꯇꯩ ꯆꯥꯗꯦ꯫ ꯑꯩꯈꯣꯏ ꯑꯅꯤꯈꯛꯇꯃꯛ ꯃꯌꯥꯝꯗꯒꯤ ꯈꯔ ꯂꯥꯞꯊꯣꯛꯅꯁꯨ ꯂꯩꯔꯤꯕꯅꯤ꯫ ꯏꯆꯥ ꯏꯁꯨꯁꯨ ꯌꯥꯎꯗ꯭ꯔꯦ꯫ ꯑꯩꯗꯤ ꯈꯜꯂꯨ ꯈꯜꯂꯨꯔꯒ ꯌꯥꯝꯅ ꯄꯦꯟꯗ꯭ꯔꯦꯗ꯫" "ꯍꯅꯨꯕ, ꯅꯪꯅ ꯑꯗꯨꯝꯅ ꯊꯃꯣꯏ ꯁꯣꯟꯊꯔꯕꯗꯤ ꯀꯔꯝꯅ ꯍꯤꯡꯅꯤ? ꯄꯨꯝꯅꯃꯛ ꯏꯁꯣꯔ ꯃꯍꯥꯛꯀꯤ ꯊꯧꯁꯤꯜꯅꯤ꯫ ꯑꯩꯈꯣꯏ ꯑꯅꯤꯅꯕꯨ ꯑꯔꯥꯟꯕ ꯊꯕꯛ ꯇꯧꯔꯨꯗꯕꯃꯛ ꯑꯣꯏꯔꯒꯗꯤ ꯏꯁꯣꯔꯅ ꯑꯩꯈꯣꯏꯒꯤꯁꯨ ꯃꯇꯤꯛ ꯆꯥꯔꯕ ꯃꯍꯩ ꯑꯃꯗꯤ ꯁꯣꯏꯗꯅꯃꯛ ꯄꯤꯔꯛꯈꯤꯅꯤ꯫" ꯑꯁꯨꯝꯅ ꯃꯍꯥꯛꯀꯤ ꯅꯨꯄꯤꯅ ꯍꯦꯛ ꯍꯥꯏꯔꯛꯄꯒꯗꯤ ꯅꯣꯡ ꯆꯨꯕꯒꯤ ꯃꯊꯛꯇ ꯅꯣꯡ ꯈꯣꯡꯕ ꯍꯧꯔꯛꯂꯝꯃꯤ꯫ ꯈꯥꯛꯄ ꯂꯥꯎꯕ ꯍꯧꯔꯛꯈꯤ꯫ ꯆꯥꯎꯕꯤ ꯃꯍꯥꯛꯀꯤ ꯃꯄꯨꯔꯣꯏꯕꯒꯤ ꯅꯥꯀꯟꯗ ꯐꯝꯂꯝꯃꯤ꯫ ꯈꯥꯡꯄꯣꯛꯁꯪ ꯑꯗꯨꯒꯤ ꯍꯦꯛ ꯃꯃꯥꯡꯗ ꯆꯥꯎꯔꯕ ꯏꯪꯈꯣꯜꯗꯨꯗ ꯅꯣꯡꯂꯤꯛꯁꯤꯡꯅ ꯌꯩꯕꯗ ꯃꯥꯏꯔꯦꯟ ꯃꯅꯥꯁꯤꯡ ꯑꯗꯨꯅ ꯅꯣꯝꯂꯤ ꯅꯣꯝꯂꯤ ꯂꯩꯕꯗꯨ ꯌꯦꯡꯗꯨꯅ ꯂꯩ꯫ ꯃꯇꯧ ꯑꯁꯨꯝꯅ ꯅꯨꯃꯤꯠꯁꯤꯒꯤ ꯅꯨꯃꯤꯗꯥꯡꯗꯨ ꯃꯈꯣꯏꯅꯤ ꯆꯥꯛ ꯏꯁꯤꯡ ꯆꯥꯔꯕ ꯃꯇꯨꯡꯗ ꯐꯃꯨꯡꯗ ꯆꯪꯗꯨꯅ ꯍꯤꯞꯅꯈ꯭ꯔꯦ꯫ ꯆꯥꯎꯕꯒꯤ ꯋꯥꯈꯜꯗꯗꯤ ꯑꯁꯨꯝꯅ ꯈꯜꯂꯤ, "ꯏꯃꯤꯠꯇ ꯏꯆꯥ ꯎꯗꯕ ꯍꯥꯏꯕꯁꯦ ꯄꯥꯞꯀꯤ ꯃꯁꯛꯅꯤ꯫ ꯏꯆꯥ ꯑꯃꯈꯛ ꯌꯥꯎꯖꯔꯝꯂꯕꯗꯤ ꯍꯤꯡꯕꯒꯤ ꯑꯥꯁꯥ ꯌꯥꯎꯔꯝꯒꯗꯕꯅꯤ꯫" ꯆꯥꯎꯕꯤꯁꯨ ꯈꯜꯂꯤ, "ꯍꯦ ꯏꯁꯣꯔ, ꯅꯍꯥꯛꯀꯤ ꯆꯥꯡꯌꯦꯡꯅ ꯑꯩꯈꯣꯏꯗ ꯑꯋꯥꯕ ꯄꯤꯔꯕꯁꯨ, ꯑꯔꯣꯏꯕ ꯃꯇꯝ ꯂꯥꯛꯂꯕ ꯐꯥꯎꯕ ꯅꯍꯥꯛꯀꯤ ꯈꯨꯗꯣꯜꯗꯣ ꯑꯩꯈꯣꯏ ꯉꯥꯏꯖꯒꯦꯀꯣ꯫" ꯑꯁꯨꯝꯅ ꯈꯟꯗꯨꯅ ꯆꯥꯎꯕꯤ ꯑꯗꯨꯃꯛ ꯇꯨꯝꯈ꯭ꯔꯦ꯫ ꯆꯥꯎꯕꯗꯤ ꯃꯃꯤꯠ ꯎꯏꯁꯤꯜꯂꯨ ꯌꯥꯗ꯭ꯔꯦ꯫ ꯃꯇꯝ ꯑꯁꯤꯗ ꯈꯪꯍꯧꯗꯅ ꯅꯣꯡ ꯌꯥꯝꯅ ꯀꯟꯅ ꯈꯥꯛꯄ ꯑꯃ ꯇꯥꯈꯤ꯫ ꯃꯗꯨ ꯑꯅꯛꯄ ꯑꯗꯨꯋꯥꯏꯗ ꯕ꯭ꯔꯖ ꯇꯥꯕ ꯁꯣꯏꯗꯅꯃꯛ ꯑꯣꯏꯅꯤ꯫ ꯃꯗꯨꯗ ꯍꯅꯨꯕ ꯍꯅꯨꯕꯤ ꯃꯇꯩ ꯃꯅꯥꯎꯗꯨ ꯈꯪꯄ꯭ꯔꯦꯛ ꯈꯪꯉꯦ, ꯐꯟ ꯆꯣꯡꯈꯠꯂꯦ꯫ "ꯏꯁ, ꯀꯔꯤꯅꯣ ꯍꯧꯖꯤꯛꯀꯤꯗꯨꯗꯤ? ꯕ꯭ꯔꯖ ꯇꯥꯔꯤꯕ ꯍꯥꯏꯕꯗꯨꯔꯥ?" ꯍꯅꯨꯕꯅ ꯈꯨꯝꯃꯤ, "ꯍꯅꯨꯕꯤ, ꯃꯥꯅꯤ꯫ ꯑꯅꯛꯄꯗ ꯃꯥꯜꯂꯤ꯫ ꯏꯪꯈꯣꯜ ꯃꯅꯨꯡꯗꯒ ꯑꯣꯏꯔꯤꯕ ꯖꯥꯠꯂꯥ?" "ꯑꯣꯏꯔꯝꯒꯅꯤ꯫ ꯅꯥꯁꯤꯛ ꯄꯥꯝꯕꯤ ꯄꯔꯦꯡ ꯂꯩꯔꯤꯕꯗꯣ, ꯃꯗꯨꯗ ꯇꯥꯕ ꯁꯣꯏꯗꯅꯃꯛ ꯑꯣꯏꯔꯤꯅꯤꯌꯦ꯫" ꯃꯁꯤꯗꯒꯤ ꯃꯈꯣꯏ ꯑꯃꯨꯛ ꯇꯨꯝꯊꯈ꯭ꯔꯦ꯫ ꯑꯗꯨꯕꯨ ꯃꯄꯥꯟꯗꯗꯤ ꯑꯉꯛꯄꯒꯤ ꯃꯇꯧꯅꯤ꯫ ꯄꯤꯛꯂꯕ ꯈꯥꯡꯄꯣꯛꯁꯪ ꯑꯗꯨꯒꯤ ꯃꯅꯥꯛꯇ ꯄꯥꯛ ꯆꯥꯎꯔꯕ ꯏꯪꯈꯣꯜ ꯑꯃ ꯂꯩ꯫ ꯃꯗꯨꯗ ꯃꯥꯏꯔꯦꯟ ꯀꯌꯥ ꯀꯌꯥ ꯊꯥꯗꯨꯅ ꯃꯥꯏꯔꯦꯟ ꯃꯆꯥ ꯃꯆꯥ ꯇꯝꯕ ꯍꯧꯔꯦ꯫ ꯃꯗꯨꯒꯤ ꯍꯦꯛ ꯅꯥꯀꯜꯗ ꯎ ꯋꯥ ꯂꯐꯨ ꯀꯌꯥ ꯃꯔꯨꯝ ꯍꯧꯔꯝꯃꯤ꯫ ꯃꯐꯝꯗꯨꯗꯅꯤ ꯅꯥꯁꯤꯛ ꯄꯔꯦꯡ ꯄꯔꯦꯡ ꯍꯧꯔꯤꯕꯁꯤ꯫ ꯅꯣꯡ ꯃꯃꯤꯠ ꯈꯥꯛꯄꯗ ꯇꯥꯈꯤꯕ ꯕ꯭ꯔꯖꯗꯨ ꯑꯆꯝꯕ ꯕ꯭ꯔꯖ ꯑꯣꯏꯔꯝꯗꯦ꯫ ꯃꯇꯥꯏ ꯏꯊꯪ ꯊꯪꯕ ꯃꯥꯏꯔꯦꯟ ꯃꯔꯛ ꯑꯗꯨꯗ ꯐꯖꯔꯕ ꯃꯥꯏꯔꯦꯟ ꯑꯃꯈꯛ ꯃꯥꯏꯔꯦꯟ ꯃꯅꯥꯁꯤꯡꯅ ꯈꯨꯝꯖꯤꯜꯂꯗꯨꯅ ꯄꯥꯜꯂꯤꯕꯗꯨꯗ ꯕ꯭ꯔꯖ ꯇꯥꯁꯤꯟꯕ ꯑꯣꯏꯔꯝꯂꯦ꯫ ꯃꯗꯨꯅ ꯃꯔꯝ ꯑꯣꯏꯔꯒ ꯃꯥꯏꯔꯦꯟꯁꯤ ꯉꯥꯡꯁꯪ ꯉꯥꯡꯁꯤꯜꯂꯤ꯫ ꯑꯇꯩꯗꯤ ꯅꯧꯒ ꯅꯧꯔꯤꯕꯒ ꯁꯪꯇ꯭ꯔꯤꯛ ꯁꯪꯉꯤ꯫ ꯑꯗꯨꯒ ꯍꯥꯏꯔꯤꯕ ꯃꯥꯏꯔꯦꯟꯗꯨꯒꯤ ꯃꯅꯨꯡꯗ ꯃꯩꯉꯥꯜ ꯑꯃ ꯌꯥꯎꯕꯒꯨꯝ ꯃꯉꯥꯜꯁꯨ ꯐꯥꯎꯔꯛꯂꯝꯃꯤ꯫ ꯃꯗꯨ ꯎꯕꯗ ꯎꯊꯛꯇ ꯇꯣꯡꯂꯤꯕ ꯎꯆꯦꯛꯁꯤꯡꯗꯨ ꯈꯣꯡꯂꯝꯃꯤ꯫ ꯃꯐꯝ ꯑꯁꯤꯗ ꯅꯨꯡꯇꯤ ꯅꯨꯃꯤꯠ ꯈꯨꯗꯤꯡꯒꯤ ꯆꯥꯛꯇꯥꯕ ꯂꯥꯛꯄ ꯎꯃꯪꯒꯤ ꯂꯝꯍꯨꯏꯁꯤꯡ ꯑꯗꯨꯁꯨ ꯀꯤꯔꯨꯞ ꯀꯤꯔꯨꯞ ꯌꯦꯡꯗꯨꯅ ꯃꯅꯥꯛ ꯑꯀꯣꯏꯕꯗꯨꯗ ꯀꯣꯏꯆꯠ ꯆꯠꯇꯨꯅ ꯂꯩ꯫ ꯑꯁꯨꯝꯅ ꯑꯍꯤꯡꯁꯤꯃ ꯍꯧꯈ꯭ꯔꯦ꯫ ꯅꯣꯡ ꯉꯥꯜꯂꯛꯄ ꯃꯇꯝ ꯐꯅ ꯊꯦꯡꯂꯕ ꯐꯥꯎꯕ ꯃꯇꯩ ꯃꯅꯥꯎꯗꯨ ꯍꯧꯒꯠꯂꯝꯗꯦ꯫ ꯊꯣꯡꯅꯥꯎꯗ ꯅꯨꯡꯁꯥ ꯃꯉꯥꯜ ꯈꯔ ꯈꯔ ꯆꯪꯂꯛꯄꯗꯨꯅ ꯏꯃꯨꯡꯗꯨ ꯄꯨꯡꯉꯥꯟ ꯍꯦꯛ ꯉꯥꯜꯂꯤ꯫ ꯎꯆꯦꯛ ꯋꯥꯌꯥꯒꯤ ꯅꯨꯡꯁꯤ ꯅꯨꯡꯁꯤꯔꯕ ꯈꯣꯟꯖꯦꯜ ꯑꯗꯨꯅꯁꯨ ꯍꯦꯟꯅ ꯃꯐꯝ ꯑꯁꯤ ꯇꯒꯠ ꯇꯒꯠ ꯇꯦꯛꯍꯜꯂꯤ꯫ ꯆꯥꯎꯕꯤ ꯃꯤꯠꯀꯞ ꯊꯣꯔꯛꯂꯦ꯫ ꯃꯍꯥꯛꯅ ꯃꯤꯠꯀꯞ ꯊꯣꯔꯛꯄꯗ ꯅꯨꯡꯁꯥ ꯃꯉꯥꯜꯅ ꯏꯃꯨꯡꯗ ꯆꯪꯂꯛꯇꯨꯅ "ꯊꯦꯡꯂꯦ, ꯍꯧꯒꯠꯅꯔꯣ" ꯍꯥꯏꯕꯒꯤ ꯏꯪꯒꯤꯠ ꯄꯤꯔꯛꯄꯗꯨ ꯎꯔꯗꯨꯅ ꯃꯄꯨꯔꯣꯏꯕꯕꯨ ꯃꯍꯥꯛꯅ ꯍꯧꯗꯣꯛꯂꯝꯃꯤ꯫ ꯏꯃꯨꯡꯗꯒꯤ ꯄꯔꯞ ꯄꯔꯞ ꯊꯣꯔꯛꯇꯨꯅ ꯌꯦꯡꯂꯨꯕ ꯀꯥꯟꯗꯗꯤ ꯑꯇꯤꯌꯥꯗꯨ ꯄꯨꯝꯍꯥꯡ ꯍꯥꯡꯂꯝꯃꯤ꯫ ꯂꯩꯆꯤꯜ ꯅꯣꯡꯐꯥꯏ ꯃꯆꯦꯠ ꯑꯃꯠꯇ ꯐꯥꯎꯕ ꯊꯥꯡꯂꯝꯗꯦ꯫ ꯍꯧꯔꯤꯕ ꯎꯄꯥꯜ ꯋꯥꯄꯥꯜꯁꯤꯡꯒꯤ ꯎꯅꯥꯁꯤꯡꯗꯒꯤ ꯆꯦꯟꯊꯔꯛꯇꯨꯅ ꯇꯞ ꯇꯞ ꯇꯥꯔꯤꯕ ꯏꯁꯤꯡ ꯃꯔꯤꯛ ꯃꯔꯤꯛ ꯑꯗꯨꯗ ꯅꯨꯡꯁꯥꯒꯤ ꯃꯉꯥꯜꯅ ꯌꯩꯔꯒ ꯊꯛꯇꯣꯔꯛꯄ ꯃꯉꯥꯜ ꯑꯗꯨꯅ ꯃꯐꯝꯗꯨ ꯁ꯭ꯋꯔꯒꯒꯤ ꯂꯩꯀꯣꯜꯒꯨꯝ ꯐꯖꯩ꯫ ꯉꯥꯏꯍꯥꯛꯇꯤ ꯃꯈꯣꯏ ꯑꯅꯤꯗꯨ ꯐꯖꯔꯕ ꯃꯇꯧ ꯑꯁꯤꯗ ꯀꯣꯏꯔꯩ ꯂꯩꯗꯨꯅ ꯌꯦꯡꯉꯤ꯫ ꯏꯀꯣꯏ ꯀꯣꯏꯅ ꯑꯁꯨꯝ ꯌꯦꯡꯂꯛꯄ ꯃꯇꯝꯗ ꯈꯨꯡꯒꯪꯗꯨꯒꯤ ꯃꯤꯌꯥꯏ ꯑꯣꯏꯔꯞ ꯇꯧꯔꯕ ꯅꯨꯄꯥ ꯑꯃꯈꯛ ꯂꯝꯕꯤꯗ ꯃꯈꯣꯏꯒꯤ ꯌꯨꯝ ꯇꯝꯅ ꯆꯪꯂꯛꯄ ꯎꯔꯦ꯫ ꯅꯣꯡ ꯇꯥꯈꯤꯕꯒꯤ ꯑꯆꯣꯠꯄ ꯂꯝꯕꯤ ꯑꯗꯨꯗ ꯌꯥꯝꯅ ꯇꯞꯅ ꯇꯞꯅ ꯁꯦꯝ ꯁꯥꯗꯨꯅ ꯅꯥꯛ ꯌꯦꯠꯇ ꯍꯧꯔꯤꯕ ꯃꯥꯏꯔꯦꯟꯁꯤꯡ ꯑꯗꯨꯕꯨ ꯌꯦꯡ ꯌꯦꯡꯗꯨꯅ ꯆꯪꯁꯤꯜꯂꯛꯂꯝꯃꯤ꯫ ꯆꯥꯎꯕꯅ ꯍꯪꯉꯤ, "ꯑꯦ, ꯇꯣꯃꯥꯜ, ꯀꯔꯤ ꯂꯩꯔꯦ? ꯑꯌꯨꯛ ꯑꯉꯟꯕꯁꯤꯗ ꯂꯥꯛꯄꯗꯤ?" ꯇꯣꯃꯥꯜꯅ ꯈꯨꯝꯃꯤ, "ꯇꯥꯆꯧ, ꯀꯗꯥꯏꯗꯒꯤ ꯑꯉꯟꯕꯅꯣꯗ? ꯑꯁꯨꯛ ꯊꯦꯡꯂꯕꯁꯤꯗꯤ? ꯅꯨꯃꯤꯠꯅ ꯋꯥꯇꯣꯟ ꯌꯧꯔꯕꯁꯤꯗꯤ?" "ꯍꯣꯏꯅꯦ, ꯍꯣꯏꯅꯦ꯫ ꯂꯥꯛꯊꯣꯛꯇꯨꯅ ꯂꯥꯛꯄꯕꯨ ꯀꯔꯤ ꯈꯟꯅꯁꯤꯒꯦ?" "ꯇꯥꯆꯧ, ꯁꯨꯝꯗꯧꯕꯅꯤ꯫ ꯅꯅꯥꯎꯅꯨꯄꯤꯗꯣ ꯃꯥꯏꯔꯦꯟ ꯆꯥꯅꯤꯡꯉꯤ ꯍꯥꯏꯗꯅ ꯍꯥꯏꯔꯛꯂꯤꯕꯁꯦ ꯀꯨꯏꯔꯕꯅꯤ꯫ ꯑꯇꯩ ꯃꯐꯝꯗꯁꯨ ꯍꯪꯂꯨꯔꯦ꯫ ꯆꯥꯕ ꯌꯥꯕꯗꯤ ꯑꯃꯠꯇ ꯄꯥꯟꯅꯍꯧꯗꯦ꯫ ꯑꯩꯅ ꯃꯥꯏꯔꯦꯟ ꯃꯄꯨꯡ ꯐꯥꯕ ꯃꯇꯝ ꯅꯠꯇ꯭ꯔꯤ ꯍꯥꯏꯕꯕꯨ ꯌꯥꯕ ꯀꯧꯕ ꯂꯩꯇꯦꯅꯦ꯫ ꯈꯔ ꯅꯧꯔꯕꯁꯨ ꯆꯥꯅꯤ ꯍꯥꯏꯗꯅ ꯑꯉꯥꯡ ꯃꯆꯥꯗꯧꯅ ꯅꯤꯡꯉꯥꯏ ꯇꯧꯗꯨꯅ ꯂꯩꯍꯧꯔꯤꯕꯅꯤ꯫ ꯇꯥꯆꯧꯒꯤꯗ ꯃꯍꯧꯁꯥ ꯌꯥꯝꯅ ꯄꯥꯟꯕꯗꯨꯗ ꯂꯩꯒꯦ ꯍꯥꯏꯗꯅ ꯂꯥꯛꯆꯔꯤꯕꯅꯦ꯫" ꯆꯥꯎꯕꯅ ꯈꯨꯝꯃꯤ, "ꯌꯦ, ꯏꯅꯥꯎꯒꯤꯕꯨ ꯀꯔꯤꯒꯤ ꯂꯩꯕꯅꯣ? ꯄꯨꯈꯣ, ꯄꯨꯈꯣ꯫ ꯍꯦꯛꯈꯣ꯫ ꯃꯔꯤꯔ ꯃꯉꯥꯔ ꯍꯦꯛꯇꯃꯛ ꯍꯦꯛꯎ꯫ ꯑꯆꯧꯕ ꯈꯜꯂꯒ ꯍꯦꯛꯈꯣꯀꯣ꯫" "ꯑꯦ, ꯑꯦ, ꯀꯗꯥꯏꯗꯒꯤꯅꯣꯗ, ꯇꯥꯆꯧ? ꯇꯥꯆꯧꯒ ꯏꯇꯩꯃꯒꯅ ꯑꯁꯨꯛ ꯋꯥꯅ ꯍꯣꯠꯅꯔꯒ ꯑꯩꯅ ꯏꯔꯥꯏ ꯂꯥꯏꯅ ꯍꯦꯛꯇꯃꯛ ꯍꯦꯛꯂꯒ ꯄꯨꯈꯤꯕ ꯍꯧꯅꯗꯦꯗ꯫" ꯆꯥꯎꯕꯅ ꯍꯥꯏꯔꯝꯃꯤ꯫ "ꯏꯕꯣ, ꯑꯩꯗꯤ ꯁꯦꯜꯒ ꯄꯤꯔꯒ ꯂꯩꯒꯗꯕ ꯑꯣꯏꯔꯒꯗꯤ ꯃꯥꯏꯔꯦꯟ ꯑꯃꯠꯇ ꯄꯤꯔꯣꯏꯀꯣ꯫" "ꯐꯔꯦ, ꯐꯔꯦ, ꯂꯥꯛꯑꯣ, ꯅꯪ ꯑꯗꯨꯝ ꯌꯦꯡꯉꯔꯣ꯫ ꯑꯩꯗꯤ ꯌꯥꯍꯧꯔꯛꯄꯒꯤ ꯊꯕꯛꯀ ꯑꯃꯠꯇ ꯇꯧꯗ꯭ꯔꯤꯕꯅꯤ꯫ ꯃꯔꯛ ꯆꯪꯕꯗꯣ ꯅꯨꯡꯉꯥꯏꯇ꯭ꯔꯦ꯫" ꯑꯁꯨꯝꯅ ꯇꯣꯃꯥꯜꯗꯨ ꯃꯥꯏꯔꯦꯟ ꯃꯔꯛ ꯑꯗꯨꯗ ꯃꯈꯣꯡ ꯂꯥꯎꯅ ꯂꯥꯎꯅ ꯊꯥꯡꯗꯨꯅ ꯆꯪꯈ꯭ꯔꯦ꯫ ꯃꯍꯥꯛꯅ ꯃꯥꯏꯔꯦꯟ ꯑꯁꯨꯝ ꯑꯁꯨꯝ ꯊꯤꯕ ꯍꯧꯔꯛꯂꯝꯃꯤ꯫ ꯑꯆꯧ ꯑꯆꯧꯕ ꯈꯟꯗꯨꯅ ꯍꯦꯛꯂꯝꯃꯤ꯫ ꯑꯅꯤ ꯑꯍꯨꯝ ꯁꯨꯔꯛꯄꯗ ꯌꯥꯔꯅꯤ ꯈꯟꯗꯨꯅ ꯊꯣꯔꯛꯂꯝꯃꯤ꯫ ꯆꯥꯎꯕꯤꯅ ꯃꯇꯥꯡꯗꯨꯗ ꯍꯥꯏꯔꯝꯃꯤ, "ꯏꯕꯨꯡꯉꯣ ꯇꯣꯃꯥꯜ, ꯑꯍꯨꯝ ꯈꯛꯇꯗꯤ ꯌꯥꯝꯗꯦꯅꯦꯍꯦ꯫ ꯑꯃꯇꯪꯒ ꯍꯦꯛꯈꯣꯗꯅ꯫ ꯍꯥꯞꯅꯅꯕ ꯈꯥꯎꯗꯤ ꯑꯩ ꯄꯤꯒꯦꯁꯦ꯫" ꯑꯁꯨꯝꯅ ꯍꯥꯏꯗꯨꯅ ꯆꯥꯎꯕꯤ ꯏꯃꯨꯡꯗ ꯆꯪꯈꯤ꯫ ꯈꯥꯎ ꯑꯃ ꯄꯨꯊꯣꯔꯛꯂꯝꯃꯤ꯫ ꯑꯗꯨꯒ ꯍꯥꯏꯔꯝꯃꯤ, "ꯁꯦ, ꯁꯦ, ꯁꯨꯝ ꯆꯠꯂꯣ꯫ ꯑꯁ꯭ꯋꯥꯏ ꯃꯇꯥꯏꯔꯣꯝꯗ ꯌꯦꯡꯉꯨꯁꯤ꯫ ꯁ꯭ꯋꯥꯏꯁꯦ ꯃꯑꯣꯡ ꯃꯔꯤꯟ ꯇꯥꯕ ꯃꯥꯏꯔꯦꯟ ꯀꯌꯥ ꯄꯥꯟꯗꯦ꯫" ꯃꯇꯧ ꯑꯁꯨꯝꯅ ꯂꯥꯛꯄꯗ ꯃꯇꯥꯏ ꯏꯊꯪ ꯊꯪꯕ ꯑꯗꯨꯋꯥꯏꯗ ꯃꯥꯏꯔꯦꯟ ꯃꯅꯥ ꯌꯥꯝꯅ ꯀꯨꯡꯅ ꯄꯥꯟꯗꯨꯅ ꯃꯔꯛꯇ ꯑꯔꯪꯕ ꯃꯉꯥꯜ ꯑꯃꯅ ꯊꯛꯇꯣꯔꯛꯄꯒꯨꯝꯅ ꯎꯕꯗꯨꯗ ꯃꯈꯣꯏ ꯑꯅꯤꯃꯛ ꯋꯥꯔꯤ ꯁꯥꯟꯅꯔꯝꯕꯗꯒꯤ ꯇꯨꯃꯤꯟ ꯇꯨꯃꯤꯟ ꯂꯩꯗꯨꯅ ꯇꯞꯅ ꯆꯪꯁꯤꯜꯂꯤ꯫ ꯃꯃꯥꯡ ꯊꯪꯂꯤꯕ ꯇꯣꯃꯥꯜꯅ ꯃꯥꯏꯔꯦꯟ ꯃꯅꯥꯁꯤꯡꯗꯨ ꯍꯥꯏꯗꯣꯛꯂꯒ ꯌꯦꯡꯂꯨꯕꯗꯗꯤ ꯐꯖꯔꯕ ꯉꯥꯡꯁꯪ ꯉꯥꯡꯕ ꯌꯥꯝꯅ ꯆꯥꯎꯕ ꯃꯥꯏꯔꯦꯟ ꯑꯃꯈꯛ ꯄꯥꯜꯂꯒ ꯂꯩꯔꯝꯂꯦ꯫ ꯃꯗꯨ ꯎꯕꯗ ꯃꯈꯣꯏ ꯑꯅꯤꯃꯛ ꯇꯨꯃꯤꯟ ꯇꯨꯃꯤꯟꯅ ꯌꯥꯝꯅ ꯉꯛꯅ ꯌꯦꯡꯅꯗꯨꯅ ꯂꯩ꯫ ꯃꯈꯣꯏ ꯑꯅꯤꯒꯤ ꯃꯇꯧꯗꯨꯗ ꯃꯥꯡꯒꯣꯟꯗꯒꯤ ꯃꯃꯥꯏ ꯃꯃꯤꯠ ꯇꯩꯊꯣꯛꯇꯨꯅ ꯂꯩꯔꯤꯕ ꯆꯥꯎꯕꯅ ꯑꯃꯨꯛ ꯍꯪꯂꯝꯃꯤ, "ꯍꯥꯏ, ꯀꯔꯤ ꯇꯧꯔꯨꯕꯒꯦꯅꯦꯍꯦ? ꯀꯔꯤ ꯂꯩꯔꯕꯒꯦ?" ꯆꯥꯎꯕꯁꯨ ꯃꯈꯣꯏ ꯑꯅꯤꯒꯤ ꯃꯇꯧꯗꯨꯗ ꯑꯉꯛꯄ ꯑꯃꯒ ꯂꯣꯏꯅꯅ ꯄꯔꯞ ꯄꯔꯞ ꯂꯥꯛꯏ꯫ ꯍꯧꯖꯤꯛꯇꯤ ꯃꯍꯥꯛꯁꯨ ꯎꯔꯦ꯫ ꯑꯗꯨꯛꯀꯤ ꯃꯇꯤꯛ ꯐꯖꯔꯕ ꯃꯥꯏꯔꯦꯟ ꯑꯃꯈꯛ ꯄꯥꯜꯂꯒ ꯂꯩꯔꯝꯂꯦ꯫ ꯃꯇꯥꯡ ꯑꯗꯨꯗ ꯇꯣꯃꯥꯜꯅ ꯇꯞꯅ ꯍꯥꯏꯔꯝꯃꯤ, "ꯇꯥꯆꯧ, ꯀꯔꯤꯅꯣ ꯃꯁꯤꯗꯤ? ꯑꯩꯗꯤ ꯑꯃꯨꯛꯇꯁꯨ ꯎꯈꯤꯗ꯭ꯔꯤ꯫" "ꯍꯥꯏ, ꯇꯣꯃꯥꯜ, ꯃꯁꯤꯃꯗꯤ ꯑꯉꯛꯄ ꯑꯃꯅꯤꯍꯦ꯫ ꯃꯁꯤ ꯑꯆꯝꯕ ꯃꯥꯏꯔꯦꯟ ꯑꯣꯏꯔꯣꯏ꯫" "ꯇꯥꯆꯧ, ꯑꯆꯝꯕ ꯃꯥꯏꯔꯦꯟ ꯑꯣꯏꯔꯣꯏ꯫ ꯂꯥꯏꯗ ꯀꯠꯁꯤ꯫" "ꯅꯪꯅ ꯍꯥꯏꯔꯤꯕꯗꯣ ꯆꯨꯝꯃꯤ꯫ ꯅꯪ ꯂꯩꯔꯤꯉꯩꯁꯤꯗ ꯑꯃꯨꯛꯇ ꯏꯃꯨꯡꯗ ꯊꯥꯡꯖꯤꯟꯃꯤꯟꯅꯁꯤ꯫" ꯑꯁꯨꯝꯅ ꯍꯥꯏꯗꯨꯅ ꯃꯥꯏꯔꯦꯟꯗꯨ ꯍꯦꯛꯂꯝꯃꯤ꯫ ꯏꯃꯨꯡ ꯌꯧꯅꯅꯕ ꯊꯥꯡꯖꯤꯟꯃꯤꯟꯅꯔꯦ꯫ ꯇꯣꯃꯥꯜꯁꯨ ꯃꯌꯨꯝꯗ ꯍꯟꯈ꯭ꯔꯦ꯫ ꯍꯥꯏꯔꯤꯕ ꯃꯥꯏꯔꯦꯟꯗꯨ ꯂꯪꯇ꯭ꯔꯤꯛ ꯂꯪꯉꯤ꯫ ꯃꯅꯨꯡꯗꯒꯤ ꯃꯉꯥꯜ ꯊꯣꯛꯂꯛꯄꯒꯨꯝ ꯉꯥꯜꯂꯤ꯫ ꯃꯇꯩ ꯃꯅꯥꯎꯅ ꯃꯗꯨ ꯌꯨꯝꯌꯥꯏꯗ ꯊꯝꯂꯝꯃꯤ꯫ ꯆꯥꯎꯕꯅ ꯍꯥꯏꯔꯝꯃꯤ, "ꯃꯁꯤꯕꯨ ꯈꯨꯜ ꯄꯨꯝꯕ ꯇꯥꯛꯇꯨꯅ ꯈꯪꯍꯟꯗꯨꯅ ꯏꯕꯨꯙꯧꯗ ꯀꯠꯄꯅ ꯐꯔꯤꯕ꯭ꯔꯥ?" "ꯍꯅꯨꯕ, ꯏꯁꯣꯔꯅ ꯑꯩꯈꯣꯏꯒꯤꯗꯃꯛ ꯄꯤꯔꯛꯄ ꯊꯧꯖꯥꯜ ꯁꯣꯏꯗꯅꯃꯛ ꯑꯣꯏꯅꯤ꯫ ꯊꯝꯈꯤꯁꯤ, ꯑꯩꯈꯣꯏꯒꯤ ꯅꯥꯛꯇ ꯑꯗꯨꯃꯛ ꯊꯝꯈꯤꯁꯤ꯫" "ꯍꯥꯏ, ꯍꯅꯨꯕꯤ, ꯀꯔꯤꯅꯣ ꯍꯥꯏꯕꯁꯨ ꯈꯪꯗꯅ ꯁꯨꯝ ꯁꯨꯃꯥꯏꯅ ꯊꯝꯕꯅꯗꯤ ꯀꯔꯤ ꯑꯣꯏꯔꯛꯀꯗꯧꯔꯤꯕꯅꯣ ꯈꯪꯉꯣꯏꯗ꯫" "ꯍꯣ, ꯑꯣꯏꯅꯤꯡꯕ ꯑꯣꯏꯁꯅꯨ꯫ ꯑꯩꯅ ꯌꯥꯝꯅ ꯆꯦꯠꯅ ꯊꯥꯖꯩ꯫ ꯃꯁꯤꯒꯤ ꯃꯥꯏꯔꯦꯟꯁꯦ ꯑꯩꯅ ꯅꯨꯡꯇꯤ ꯅꯨꯃꯤꯠ ꯈꯨꯗꯤꯡꯒꯤ ꯏꯁꯣꯔꯕꯨ ꯅꯤꯡꯖꯕꯒꯤ ꯃꯍꯩ, ꯏꯁꯣꯔꯅ ꯄꯤꯕꯤꯔꯛꯄ ꯊꯧꯖꯥꯜ ꯁꯣꯏꯗꯅꯃꯛ ꯑꯣꯏꯅꯤ꯫" "ꯍꯣ, ꯐꯔꯦ, ꯐꯔꯦ, ꯅꯪꯅ ꯌꯥꯗ꯭ꯔꯕꯅꯤꯅ ꯑꯗꯨꯝ ꯊꯝꯂꯁꯤ꯫" ꯑꯁꯨꯝꯅ ꯃꯈꯣꯏ ꯑꯅꯤꯅ ꯃꯥꯏꯔꯦꯟꯗꯨ ꯌꯨꯝꯌꯥꯏꯗ ꯑꯗꯨꯝ ꯊꯝꯂꯝꯃꯤ꯫ ꯅꯨꯃꯤꯗꯥꯡꯒꯤ ꯃꯇꯝꯗꯁꯨ ꯀꯔꯤ ꯑꯍꯣꯡꯕ ꯂꯥꯛꯄꯅꯣ ꯍꯥꯏꯅ ꯑꯗꯨꯝ ꯌꯦꯡꯂꯝꯃꯤ꯫ ꯑꯗꯨꯕꯨ ꯀꯔꯤꯁꯨ ꯑꯍꯣꯡꯕ ꯂꯥꯛꯇ꯭ꯔꯕꯗꯨꯗ ꯃꯈꯣꯏ ꯑꯅꯤꯗꯨ ꯑꯗꯨꯃꯛ ꯄꯣꯊꯥꯅꯈ꯭ꯔꯦ꯫ ꯁꯣꯝꯗꯅ ꯀꯝꯗꯧꯔꯤ? ꯃꯄꯥꯟꯗ ꯍꯧꯔꯤꯕ ꯃꯥꯏꯔꯦꯟꯁꯤꯡ ꯑꯗꯨ ꯑꯆꯧꯕ ꯃꯥꯏꯔꯦꯟꯗꯨ ꯍꯦꯛꯈꯤꯕ ꯃꯐꯝꯗꯨꯗꯒꯤ ꯍꯧꯔꯒ ꯖꯔ ꯖꯔ ꯀꯪꯁꯤꯜꯂꯛꯂꯝꯃꯤ꯫ ꯁꯪꯇ꯭ꯔꯤꯛ ꯁꯪꯅ ꯍꯧꯔꯝꯕ ꯄꯥꯛꯂꯕ ꯏꯪꯈꯣꯜ ꯑꯁꯤꯗ ꯍꯧꯔꯤꯕ ꯃꯥꯏꯔꯦꯟ ꯃꯅꯥꯁꯤꯡ ꯂꯣꯏꯅꯃꯛ ꯀꯪꯁꯤꯟꯈ꯭ꯔꯦ꯫ ꯃꯇꯝ ꯏꯆꯪ ꯆꯪꯗꯅ ꯃꯥꯏꯔꯦꯟ ꯄꯥꯝꯕꯤ ꯂꯣꯏꯅꯃꯛ ꯄꯨꯡꯀꯪ ꯀꯪꯈ꯭ꯔꯦ꯫ ꯑꯗꯨꯒ ꯌꯨꯝꯌꯥꯏꯗ ꯈꯤꯜꯂꯤꯕ ꯃꯥꯏꯔꯦꯟ ꯑꯗꯨꯁꯨ ꯂꯦꯡꯕ ꯍꯧꯔꯛꯈꯤ꯫ ꯃꯄꯥꯟꯂꯣꯝꯗꯁꯨ ꯑꯀꯣꯏꯕꯒꯤ ꯎꯄꯥꯜ ꯋꯥꯄꯥꯜꯁꯤꯡ ꯑꯗꯨ ꯍꯥꯏ ꯍꯨꯝꯂꯝꯃꯤ꯫ ꯎꯆꯦꯛ ꯋꯥꯌꯥ, ꯍꯨꯏ ꯍꯧꯗꯣꯡ, ꯂꯝꯍꯨꯏ ꯀꯌꯥꯅ ꯈꯣꯡꯕꯒꯤ ꯃꯈꯣꯜ ꯇꯥꯔꯝꯃꯤ꯫ ꯃꯇꯩ ꯃꯅꯥꯎ ꯑꯅꯤꯗꯨ ꯇꯨꯝꯈ꯭ꯔꯕꯅꯤ꯫ ꯑꯍꯤꯡ ꯅꯣꯡꯌꯥꯏꯁꯨ ꯑꯣꯏꯁꯤꯜꯂꯛꯂꯕꯅꯤ꯫ ꯑꯗꯨꯕꯨ ꯂꯤꯔꯤ ꯂꯤꯔꯤ ꯁꯤꯠꯄ ꯅꯨꯡꯁꯤꯠꯅ ꯊꯣꯡꯅꯥꯎ ꯂꯥꯟꯁꯤꯜꯂꯛꯇꯨꯅ ꯃꯈꯣꯏꯒꯤ ꯍꯛꯆꯥꯡꯗ ꯌꯩꯔꯛꯄ ꯃꯇꯝꯗ ꯏꯪꯂꯤ ꯏꯪꯂꯤ ꯐꯥꯎꯔꯛꯄꯗꯒꯤ ꯃꯤꯠꯀꯞ ꯊꯣꯔꯛꯂꯝꯃꯤ꯫ ꯃꯈꯣꯏ ꯑꯅꯤꯃꯛ ꯇꯞꯅ ꯋꯥꯔꯤ ꯁꯥꯅꯩ꯫ "ꯏꯁ, ꯅꯨꯄꯤ, ꯅꯨꯡꯁꯤꯠꯁꯤꯗꯤ ꯏꯪꯈ꯭ꯔꯦꯗ꯫" ꯑꯁꯨꯝꯅ ꯍꯦꯛ ꯋꯥꯔꯤ ꯁꯥꯟꯅꯔꯛꯄꯒꯗꯤ ꯑꯉꯥꯡ ꯑꯃꯈꯛꯅ ꯀꯞꯄꯒꯤ ꯃꯈꯣꯜ ꯇꯥꯔꯝꯃꯤ꯫ ꯃꯇꯝ ꯑꯗꯨꯗ ꯆꯥꯎꯕꯤꯗꯨ ꯃꯃꯤꯠ ꯈꯪꯁꯤꯡ ꯁꯤꯡꯉꯤ꯫ ꯆꯥꯎꯕꯗ ꯌꯥꯝꯅ ꯉꯛꯅ ꯌꯦꯡꯂꯝꯃꯤ꯫ ꯆꯥꯎꯕꯁꯨ ꯏꯉꯛ ꯉꯛꯅ ꯃꯅꯥꯀꯣꯡ ꯊꯥꯡꯒꯠꯇꯨꯅ ꯇꯥꯏ꯫ ꯑꯉꯥꯡ ꯀꯞꯄꯒꯤ ꯃꯈꯣꯜꯗꯨ ꯏꯃꯨꯡꯗꯒꯤꯅꯤ ꯍꯥꯏꯕ ꯈꯪꯂꯛꯄꯗꯒꯤ ꯆꯥꯎꯕ ꯇꯞꯅ ꯍꯧꯒꯠꯂꯤ꯫ ꯐꯃꯨꯡꯗꯒꯤ ꯍꯦꯛ ꯀꯨꯝꯊꯕꯒ ꯂꯩꯃꯥꯏꯗ ꯂꯩꯔꯤꯕ ꯊꯥꯎꯃꯩꯗꯨ ꯇꯞꯅ ꯄꯥꯏꯔꯝꯃꯤ, ꯑꯗꯨꯒ ꯊꯣꯔꯛꯂꯝꯃꯤ꯫ ꯃꯍꯥꯛꯀꯤ ꯃꯇꯨꯡꯗꯅ ꯆꯥꯎꯕꯤ ꯇꯞꯅ ꯏꯟꯅꯔꯝꯃꯤ꯫ ꯌꯨꯝꯌꯥꯏ ꯍꯦꯛ ꯌꯧꯔꯛꯄꯒꯗꯤ ꯑꯉꯥꯡ ꯀꯞꯄꯒꯤ ꯃꯈꯣꯜꯗꯨ ꯍꯧꯒꯠꯂꯛꯂꯝꯃꯤ꯫ ꯃꯇꯝ ꯑꯗꯨꯗ ꯈꯤꯟꯗꯨꯅ ꯂꯩꯍꯧꯕ ꯃꯥꯏꯔꯦꯟꯗꯨ ꯃꯆꯦꯠ ꯃꯆꯦꯠ ꯀꯥꯏꯗꯨꯅ ꯇꯥꯗꯨꯅ ꯂꯩꯔꯝꯃꯤ꯫ ꯃꯌꯥꯏ ꯑꯗꯨꯗꯅ ꯂꯥꯏꯒꯤ ꯃꯆꯥꯒꯨꯝ ꯐꯖꯔꯕ, ꯂꯪꯇ꯭ꯔꯤꯛ ꯂꯪꯕ, ꯃꯉꯥꯜ ꯅꯥꯏꯕ ꯑꯉꯥꯡ ꯑꯃꯈꯛ ꯀꯞꯇꯨꯅ ꯂꯩꯔꯝꯕ ꯎꯔꯝꯃꯤ꯫ ꯃꯗꯨꯗ ꯆꯥꯎꯕ ꯆꯥꯎꯕꯤ ꯃꯇꯩ ꯃꯅꯥꯎꯗꯨ ꯁꯣꯔ ꯍꯣꯟꯒꯅꯤ ꯍꯥꯏꯕ ꯀꯥꯎꯈ꯭ꯔꯦ꯫ ꯀꯔꯤꯅꯣ ꯇꯧꯔꯤꯕꯁꯤ, ꯃꯪꯂ ꯇꯥꯏꯕꯪꯂ ꯍꯥꯏꯅ ꯈꯜꯂꯝꯃꯤ꯫ ꯑꯗꯨꯕꯨ ꯆꯥꯎꯕꯤꯅ ꯄꯟꯊꯕ ꯇꯧꯗꯅ ꯆꯪꯁꯤꯜꯂꯝꯃꯤ꯫ ꯑꯉꯥꯡꯗꯨ ꯄꯝꯈꯠꯂꯤ꯫ ꯑꯉꯥꯡꯗꯨ ꯅꯨꯄꯥꯅꯤ꯫ ꯈꯣꯟꯖꯦꯜ ꯍꯧꯅ ꯀꯞꯂꯝꯕꯗꯨ ꯆꯥꯎꯕꯤꯅ ꯍꯦꯛ ꯄꯝꯈꯠꯄꯗꯒꯤꯗꯤ ꯇꯨꯃꯤꯟ ꯂꯩꯈ꯭ꯔꯦ꯫ ꯇꯨꯝꯊꯣꯛꯈ꯭ꯔꯦ꯫ ꯆꯥꯎꯕ ꯆꯥꯎꯕꯤ ꯋꯥ ꯃꯆꯦꯠ ꯑꯃꯠꯇ ꯉꯥꯡꯗꯦ꯫ ꯑꯉꯥꯡꯁꯤꯒꯤ ꯃꯇꯧ ꯑꯃꯨꯛ ꯌꯦꯡ, ꯃꯈꯣꯏ ꯑꯅꯤ ꯑꯃꯨꯛ ꯌꯦꯡꯅꯩ꯫ ꯑꯍꯤꯡ ꯑꯁꯤꯃꯗꯤ ꯆꯥꯎꯕꯤꯒꯤ ꯇꯝꯄꯥꯛꯇ ꯅꯤꯡꯉꯥꯏꯗꯅ ꯇꯨꯝꯂꯤꯕ ꯏꯁꯣꯔꯅ ꯊꯥꯕꯤꯔꯛꯄ ꯂꯥꯏꯒꯤ ꯃꯆꯥꯁꯤ ꯌꯦꯡꯗꯨꯅ ꯑꯗꯨꯃꯛ ꯍꯧꯈ꯭ꯔꯦ꯫ ꯃꯊꯪꯒꯤ ꯑꯌꯨꯛꯇ ꯑꯉꯥꯡꯗꯨ ꯃꯄꯥꯟꯗ ꯄꯨꯊꯣꯛꯇꯨꯅ ꯌꯦꯡꯕꯗꯗꯤ ꯀꯌꯥꯗꯤ ꯐꯖꯈ꯭ꯔꯦ꯫ ꯇꯁꯦꯡꯅ ꯂꯥꯏꯒꯤ ꯃꯆꯥꯗ ꯃꯆꯥꯅꯤ꯫ ꯀꯨꯆꯨ ꯀꯨꯃꯦꯟ ꯃꯁꯛ ꯃꯇꯧ ꯃꯍꯥꯛꯄꯨ ꯎꯕꯗ ꯑꯍꯜ ꯑꯅꯤꯗꯨ ꯄꯨꯝꯁꯨꯝ ꯁꯨꯝꯍꯠꯈ꯭ꯔꯦ꯫ ꯑꯗꯨꯕꯨ ꯏꯪꯈꯣꯜꯗꯨꯗꯤ ꯄꯨꯡꯀꯪ ꯀꯪꯂꯒ ꯂꯩꯔꯝꯕꯗꯨꯗ ꯃꯈꯣꯏ ꯑꯅꯤ ꯉꯛꯄꯅ ꯈꯝ ꯊꯦꯡꯈ꯭ꯔꯦ꯫ ꯆꯥꯎꯕꯤꯅ ꯃꯇꯝ ꯀꯨꯏꯅꯒꯤ ꯃꯃꯥꯡꯗꯒꯤ ꯏꯁꯣꯔꯗ ꯅꯤꯡꯖꯔꯛꯄꯗꯨꯒꯤ ꯃꯍꯩ ꯌꯥꯜꯂꯦ ꯈꯟꯗꯨꯅ ꯃꯃꯤꯠꯇꯒꯤ ꯃꯄꯤ ꯁꯤꯟꯊꯔꯗꯨꯅ ꯑꯉꯥꯡꯗꯨꯕꯨ ꯆꯦꯖꯦꯠ ꯀꯣꯟꯁꯤꯜꯂꯝꯃꯤ, ꯃꯈꯣꯜ ꯊꯣꯛꯅ ꯍꯥꯏꯖꯔꯝꯃꯤ, "ꯏꯃꯥꯒꯤ ꯏꯕꯨꯡꯉꯣ ꯅꯨꯡꯁꯤꯕ, ꯅꯪꯕꯨ ꯅꯍꯥꯟ ꯃꯈꯩ ꯀꯗꯥꯏꯋꯥꯏꯗ ꯂꯩꯔꯨꯕꯒꯦ?" ꯅꯨꯃꯤꯠ ꯑꯁꯤꯗꯒꯤ ꯍꯧꯔꯒ ꯃꯃꯥ ꯃꯄꯥ ꯁꯛꯂꯕ ꯃꯈꯣꯏ ꯑꯅꯤꯅ ꯏꯪꯈꯣꯜ ꯀꯣꯏꯒꯅꯤ ꯍꯥꯏꯕ ꯀꯥꯎꯕ ꯃꯈꯩ ꯑꯉꯥꯡ ꯑꯁꯤꯇꯕꯨ ꯁꯦꯟꯅꯗꯨꯅ ꯂꯩꯈ꯭ꯔꯦ꯫ ꯈꯔ ꯆꯥꯎꯔꯛꯄ ꯃꯇꯝꯗ ꯁꯟ ꯁꯥꯔꯛꯄ ꯍꯩꯕꯒꯗꯤ ꯍꯦꯟꯅ ꯅꯨꯡꯁꯤꯔꯛꯂꯝꯃꯤ꯫ ꯅꯣꯡꯃꯗꯤ ꯑꯗꯨꯛꯀꯤ ꯃꯇꯤꯛ ꯉꯛꯄ ꯃꯇꯧ ꯑꯃꯃꯨꯛ ꯊꯦꯡꯅꯔꯦ꯫ ꯃꯇꯝꯗꯨ ꯆꯥꯎꯕꯅ ꯏꯪꯈꯣꯜꯁꯤ ꯅꯤꯡꯊꯤꯅ ꯀꯣꯏꯕ ꯉꯝꯗ꯭ꯔꯦ ꯍꯥꯏꯗꯨꯅ ꯍꯩ ꯉꯥꯛꯇ ꯊꯥꯔꯝꯃꯤ꯫ ꯃꯗꯨꯗ ꯆꯝꯄ꯭ꯔꯥ, ꯀꯣꯝꯂꯥ, ꯁꯦꯝ, ꯍꯩꯇꯨꯞ, ꯍꯩꯃꯥꯡ, ꯆꯣꯔꯣꯐꯣꯟ, ꯃꯈꯜ ꯀꯌꯥꯒꯤ ꯍꯩ ꯂꯩ ꯊꯥꯏ꯫ ꯑꯇꯩ ꯍꯩꯁꯤꯡꯗꯤ ꯃꯄꯨꯡ ꯃꯔꯩ ꯐꯥꯅ ꯆꯥꯎꯔꯛꯂꯦ꯫ ꯑꯗꯨꯕꯨ ꯀꯣꯝꯂꯥ ꯄꯥꯝꯕꯤ ꯑꯃꯈꯛꯇꯤ ꯆꯥꯎꯕ ꯍꯦꯟꯗꯅ ꯁꯨꯡꯖꯤꯜꯂꯒ ꯑꯗꯨꯃꯛ ꯂꯩꯔꯝꯃꯤ꯫ ꯅꯣꯡꯃ ꯅꯣꯡꯃꯒꯤ ꯃꯁꯥ ꯑꯃꯃꯝ ꯁꯨꯝ ꯁꯨꯝ ꯀꯪꯁꯤꯜꯂꯛꯂꯦ꯫ ꯃꯗꯨ ꯎꯕꯗ ꯆꯥꯎꯕꯗꯨ ꯃꯊ꯭ꯋꯥꯏ ꯌꯥꯝꯅ ꯋꯥꯔꯝꯃꯤ꯫ ꯍꯩ ꯄꯥꯝꯕꯤꯗꯨꯒꯤ ꯃꯅꯥꯛꯇ ꯐꯝꯗꯨꯅ ꯍꯩ ꯄꯥꯝꯕꯤ ꯑꯗꯨꯗ ꯃꯨꯟꯅ ꯌꯦꯡꯗꯨꯅ ꯂꯩ꯫ ꯇꯥꯟꯖꯥ ꯑꯗꯨꯗ ꯆꯥꯎꯕꯤ ꯑꯉꯥꯡ ꯄꯝꯗꯨꯅ ꯆꯪꯁꯤꯜꯂꯛꯂꯝꯃꯤ꯫ ꯑꯗꯨꯕꯨ ꯌꯥꯝꯅ ꯊꯥꯖꯗꯕ ꯃꯑꯣꯡꯗ ꯑꯉꯥꯡꯗꯨꯒꯤ ꯃꯈꯨꯠꯅ ꯀꯪꯁꯤꯜꯂꯕ ꯀꯣꯝꯂꯥ ꯄꯥꯝꯕꯤꯗꯨꯒꯤ ꯃꯁꯥ ꯑꯃ ꯁꯣꯛꯂꯨꯕ ꯃꯇꯝꯗꯗꯤ ꯃꯊꯟꯇ ꯃꯌꯣꯜ ꯆꯣꯡꯂꯛꯇꯨꯅ ꯑꯁꯪꯕ ꯃꯅꯥ ꯂꯣꯏꯅꯃꯛ ꯑꯣꯟꯊꯣꯛꯈ꯭ꯔꯦ꯫ ꯃꯗꯨ ꯎꯕꯗ ꯃꯃꯥꯒ ꯃꯄꯥꯒꯗꯤ ꯑꯉꯛꯄꯅ ꯄꯤꯛ ꯊꯟꯈ꯭ꯔꯦ꯫ ꯆꯥꯎꯕꯅ ꯍꯥꯏꯔꯝꯃꯤ, "ꯏꯁ, ꯍꯅꯨꯕꯤ, ꯑꯉꯥꯡꯁꯤ ꯑꯆꯝꯕ ꯅꯠꯇꯦꯅ꯫" ꯆꯥꯎꯕ ꯃꯆꯥ ꯁꯛꯂꯕ ꯑꯉꯥꯡꯗꯨ ꯃꯨꯟꯅ ꯌꯦꯡꯉꯤ, ꯑꯗꯨꯒ ꯑꯃꯨꯛ ꯑꯁꯨꯝꯅ ꯍꯥꯏꯔꯝꯃꯤ, "ꯏꯆꯥꯁꯤ ꯏꯁꯣꯔꯅ ꯑꯩꯈꯣꯏꯒꯤꯗꯃꯛ ꯑꯩꯈꯣꯏꯒꯤ ꯑꯋꯥꯕ ꯎꯕꯤꯗꯨꯅ ꯊꯥꯔꯛꯄꯅꯤ꯫ ꯏꯁꯣꯔꯒꯤ ꯃꯆꯥꯗꯤ ꯇꯥꯏꯕꯪ ꯃꯤꯑꯣꯏꯕ ꯑꯩꯈꯣꯏꯒꯤꯗꯤ ꯅꯤꯡꯊꯧꯒꯤ ꯃꯆꯥꯒ ꯄꯥꯡꯈꯛꯅꯤ꯫ ꯑꯗꯨꯅ ꯃꯍꯥꯛꯀꯤ ꯃꯃꯤꯡꯁꯦ ꯅꯤꯡꯊꯧꯒꯤ ꯃꯆꯥ ꯔꯥꯖꯀꯨꯃꯥꯔ ꯍꯥꯏꯅ ꯃꯤꯡꯊꯣꯜꯂꯒꯦ꯫" ꯑꯁꯤ ꯍꯥꯏꯗꯨꯅ ꯅꯨꯡꯁꯤꯅ ꯑꯉꯥꯡꯗꯨꯒꯤ ꯃꯔꯥꯏꯕꯛꯇ ꯆꯨꯞꯄꯤ꯫ ꯅꯨꯃꯤꯠ ꯑꯁꯤꯗꯒꯤ ꯍꯧꯅ ꯎꯄꯥꯜ ꯋꯥꯄꯥꯜ, ꯍꯩꯄꯥꯜ ꯂꯩꯄꯥꯜ ꯈꯨꯗꯤꯡꯃꯛ, ꯀꯔꯤꯒꯨꯝꯕ ꯁꯤꯊꯔꯛꯄ, ꯀꯪꯁꯤꯜꯂꯛꯄ ꯌꯥꯎꯕ ꯈꯨꯗꯤꯡꯃꯛ ꯔꯥꯖꯀꯨꯃꯥꯔꯅ ꯍꯦꯛ ꯍꯦꯛ ꯁꯣꯛꯂꯨꯔꯕꯗꯤ ꯑꯃꯨꯛ ꯍꯟꯅ ꯍꯤꯡꯒꯠꯂꯛꯂꯝꯃꯤ꯫ ꯑꯗꯨꯕꯨ ꯔꯥꯖꯀꯨꯃꯥꯔꯅ ꯃꯄꯨꯡ ꯃꯔꯩ ꯐꯥꯔꯛꯄ ꯍꯦꯜꯂꯛꯂꯤꯕ ꯃꯈꯩ ꯄꯥꯝꯕꯤꯁꯤꯡ ꯑꯁꯤꯒꯤ ꯍꯤꯡꯒꯠꯍꯟꯕꯒꯤ ꯈꯣꯡꯖꯦꯜꯗꯤ ꯈꯔ ꯈꯔ ꯑꯁꯨꯝ ꯇꯞꯊꯔꯛꯂꯝꯃꯤ꯫ ꯍꯥꯏꯕꯗꯤ, ꯑꯉꯥꯡ ꯑꯣꯏꯔꯤꯉꯩꯗꯗꯤ ꯀꯪꯁꯤꯜꯂꯛꯄ ꯄꯥꯝꯕꯤ ꯃꯈꯨꯠꯅ ꯍꯦꯛ ꯁꯣꯛꯂꯨꯕꯗ ꯈꯨꯗꯛꯇ ꯑꯁꯪꯕ ꯃꯅꯥ ꯄꯥꯜꯂꯛꯇꯨꯅ ꯍꯤꯡꯒꯠꯂꯛꯂꯝꯃꯤ꯫ ꯑꯗꯨꯕꯨ ꯔꯥꯖꯀꯨꯃꯥꯔꯅ ꯈꯔ ꯈꯔ ꯆꯥꯎꯔꯛꯄꯗꯗꯤ ꯀꯪꯁꯤꯜꯂꯛꯂꯕ ꯄꯥꯝꯕꯤꯗꯨ ꯁꯣꯛꯂꯨꯔꯕꯁꯨ ꯃꯗꯨ ꯍꯤꯡꯒꯠꯂꯛꯄ ꯃꯇꯝꯗ ꯃꯇꯝ ꯈꯔꯗꯤ ꯑꯗꯨꯝ ꯆꯪꯂꯝꯃꯤ꯫ ꯑꯁꯨꯝꯅ ꯑꯁꯨꯝ ꯂꯩꯔꯛꯄꯅ ꯍꯧꯖꯤꯛꯇꯤ ꯔꯥꯖꯀꯨꯃꯥꯔ ꯄꯨꯡꯀꯛ ꯆꯥꯎꯔꯛꯂꯦ꯫ ꯅꯣꯡꯃꯗꯤ ꯃꯍꯥꯛꯀꯤ ꯃꯃꯥꯒꯤ ꯃꯅꯥꯛꯇ ꯆꯪꯂꯛꯇꯨꯅ ꯍꯪꯂꯝꯃꯤ, "ꯏꯃꯥ, ꯑꯩꯁꯨ ꯏꯃꯥꯟꯅꯕ ꯀꯌꯥꯒ ꯂꯣꯏꯅꯗꯨꯅ ꯆꯦꯟ ꯆꯣꯡꯗꯨꯅ ꯁꯥꯟꯅꯅꯤꯡꯏ꯫ ꯃꯈꯣꯏꯅ ꯑꯩꯈꯣꯏꯔꯣꯝꯗ ꯂꯥꯛꯂꯒ ꯑꯩꯈꯣꯏꯒꯤ ꯏꯪꯈꯣꯜꯁꯤꯗ ꯁꯥꯟꯅꯕꯁꯦ, ꯃꯁꯤꯅꯗꯤ ꯑꯩ ꯅꯨꯡꯉꯥꯏꯇꯦ, ꯄꯦꯟꯗꯦ꯫" ꯃꯃꯥꯅ ꯈꯨꯝꯃꯤ, "ꯏꯃꯥꯒꯤ ꯏꯕꯨꯡꯉꯣ, ꯅꯪꯕꯨ ꯀꯩꯔꯣꯏ ꯂꯩꯀꯥꯏ ꯅꯃꯥꯟꯅꯕꯁꯤꯡꯒꯤ ꯃꯔꯛꯇ ꯄꯨꯟꯅ ꯁꯥꯟꯅꯅꯤꯡꯕ꯭ꯔꯅꯦ?" "ꯍꯣꯏ ꯏꯃꯥ, ꯑꯩꯈꯣꯏꯒꯤ ꯌꯨꯝꯁꯤꯗꯤ ꯃꯌꯥꯝꯗꯒꯤ ꯇꯣꯉꯥꯟꯅꯁꯨ ꯂꯩ, ꯑꯗꯨꯅ ꯑꯩ ꯃꯈꯣꯏꯒ ꯌꯥꯝꯅ ꯁꯥꯟꯅꯅꯤꯡꯏ꯫" "ꯑꯗꯨꯕꯨꯅꯦ ꯏꯕꯨꯡꯉꯣ, ꯃꯤꯑꯣꯏꯕ ꯀꯧꯕ ꯖꯤꯕꯁꯦ ꯃꯕꯨꯛ ꯌꯥꯝꯅ ꯂꯨꯕꯅꯤ꯫ ꯃꯥꯏꯊꯣꯡꯗꯅ ꯑꯃ, ꯆꯤꯟꯕꯥꯜꯗꯅ ꯑꯃ, ꯊꯃꯣꯏꯗꯅ ꯑꯃ, ꯋꯥꯈꯜꯗꯅ ꯑꯃꯅꯤ꯫" "ꯑꯗꯨꯗꯤ ꯏꯃꯥ, ꯑꯩꯁꯨ ꯃꯤꯑꯣꯏꯕ ꯅꯠꯇ꯭ꯔꯅꯦ?" ꯆꯥꯎꯕꯤ ꯉꯥꯏꯍꯥꯛꯇꯪꯗꯤ ꯇꯨꯃꯤꯟ ꯂꯩ, ꯑꯗꯨꯒ ꯑꯃꯨꯛ ꯃꯈꯥ ꯇꯥꯔꯛꯂꯝꯃꯤ꯫ "ꯑꯗꯨ ꯑꯣꯏꯔꯕꯁꯨ ꯅꯪꯒꯤ ꯐꯖꯔꯕ ꯅꯇꯧꯗ ꯀꯜꯂꯛꯄ ꯀꯌꯥꯅ ꯃꯥꯡꯍꯟꯒꯦ ꯇꯥꯛꯍꯟꯒꯦ ꯈꯜꯂꯛꯂꯕꯗꯤ ꯅꯃꯥ ꯅꯄꯥ ꯑꯣꯏꯕ ꯑꯩꯈꯣꯏꯗꯤ ꯃꯥꯡꯖꯔꯦꯗꯣ꯫" "ꯏꯃꯥ, ꯑꯗꯨ ꯑꯣꯏꯔꯕꯁꯨ ꯑꯩꯗꯤ ꯁꯥꯟꯅꯅꯤꯡꯏ꯫" ꯑꯁꯨꯝꯅ ꯍꯥꯏꯅꯔꯤꯉꯩ ꯃꯤꯀꯨꯞ ꯑꯁꯤꯗ ꯑꯉꯥꯡ ꯃꯆꯥ ꯀꯌꯥꯃꯔꯨꯝ ꯂꯝꯕꯤꯗ ꯆꯦꯟ ꯆꯣꯡꯗꯨꯅ ꯂꯥꯛꯄꯒꯤ ꯃꯈꯣꯜ ꯇꯥꯔꯛꯄ ꯑꯗꯨꯗ ꯔꯥꯖꯀꯨꯃꯥꯔ ꯏꯃꯨꯡꯗꯒꯤ ꯆꯦꯟꯊꯣꯔꯛꯇꯨꯅ ꯌꯦꯡꯂꯝꯃꯤ꯫ ꯆꯥꯎꯕꯤꯁꯨ ꯇꯞꯅ ꯊꯣꯔꯛꯂꯝꯃꯤ꯫ ꯑꯉꯥꯡꯁꯤꯡꯗꯨ ꯆꯦꯟ ꯆꯣꯡꯗꯨꯅ ꯑꯗꯨꯃꯛ ꯂꯥꯡꯗꯨꯅ ꯆꯠꯈꯤ꯫ ꯃꯗꯨ ꯎꯔꯒ ꯃꯃꯥ ꯃꯄꯥꯒꯤ ꯑꯌꯥꯕ ꯌꯥꯎꯗꯅ ꯌꯨꯝꯗꯒꯤ ꯊꯣꯛꯈꯤꯕꯁꯨ ꯉꯝꯗ ꯔꯥꯖꯀꯨꯃꯥꯔ ꯃꯃꯥꯏ ꯃꯛꯁꯤꯟꯈꯤ꯫ ꯃꯇꯝ ꯑꯁꯤꯗ ꯉꯔꯥꯡ ꯇꯦꯛꯊꯈꯩ ꯄꯥꯜꯍꯧꯕ ꯀꯝꯐꯣꯏ ꯄꯥꯝꯕꯤ ꯑꯃꯈꯛ ꯈꯨꯏꯊꯕ ꯎꯔꯝꯃꯤ꯫ ꯃꯗꯨ ꯎꯕꯗ ꯆꯥꯎꯕꯤꯅ ꯑꯃꯨꯛ ꯍꯥꯏꯔꯝꯃꯤ, "ꯏꯕꯨꯡꯉꯣ, ꯂꯥꯛꯑꯣ, ꯀꯝꯐꯣꯏꯁꯦ ꯁꯤꯒꯗꯧꯔꯦ꯫ ꯑꯗꯨꯅ ꯑꯃꯨꯛ ꯀꯝꯐꯣꯏꯁꯦ ꯃꯈꯣꯡ ꯁꯣꯝꯂꯨꯁꯤ꯫" ꯃꯇꯧ ꯑꯁꯨꯝꯅ ꯃꯈꯣꯏ ꯑꯅꯤꯅ ꯀꯝꯐꯣꯏꯗꯨꯒꯤ ꯃꯅꯥꯛꯇ ꯆꯪꯂꯛꯇꯨꯅ ꯁꯦꯝ ꯁꯥꯕꯤꯔꯝꯃꯤ꯫ ꯑꯗꯨꯕꯨ ꯑꯁꯨꯛ ꯀꯨꯏꯕꯁꯤ ꯔꯥꯖꯀꯨꯃꯥꯔꯅ ꯄꯥꯝꯕꯤꯁꯤꯡ ꯑꯁꯤꯗ ꯁꯣꯛꯂꯒ ꯍꯤꯡꯒꯠꯍꯜꯂꯤ ꯍꯥꯏꯕꯁꯤ ꯆꯞ ꯆꯥꯅ ꯔꯥꯖꯀꯨꯃꯥꯔ ꯃꯁꯥꯃꯛꯇꯤ ꯈꯪꯖꯕ ꯅꯠꯇꯦ꯫ ꯍꯩ ꯂꯩ ꯄꯥꯝꯕꯤ ꯑꯗꯨꯗ ꯃꯈꯣꯡ ꯁꯣꯝꯕꯤꯕ ꯃꯇꯝꯗ ꯍꯤꯡꯒꯠꯂꯛꯄꯅꯤ ꯍꯥꯏꯅ ꯈꯟꯖꯔꯝꯃꯤ꯫ ꯅꯨꯃꯤꯠ ꯑꯁꯤꯒꯤ ꯅꯨꯃꯤꯗꯥꯡ ꯑꯊꯦꯡꯕꯗ ꯆꯥꯎꯕꯗꯨ ꯃꯈꯨꯠꯇ ꯊꯥꯎꯃꯩ ꯑꯃ ꯄꯥꯏꯗꯨꯅ ꯀꯝꯐꯣꯏ ꯄꯥꯝꯕꯤ ꯑꯗꯨꯗ ꯌꯦꯡꯂꯝꯃꯤ, ꯂꯦꯞꯇꯨꯅ ꯂꯩꯔꯝꯃꯤ꯫ ꯆꯥꯎꯕꯤꯁꯨ ꯃꯆꯥꯕꯨ ꯇꯨꯝꯍꯜꯂꯝꯂꯒ ꯃꯄꯥꯜꯗ ꯊꯣꯔꯛꯂꯝꯃꯤ꯫ ꯃꯥꯒꯤ ꯅꯨꯄꯤꯅ ꯊꯣꯔꯛꯄ ꯎꯕꯗ ꯆꯥꯎꯕꯅ ꯍꯥꯏ, "ꯅꯨꯄꯤ, ꯉꯁꯥꯏ ꯑꯌꯨꯛꯀꯤ ꯃꯇꯝꯗꯅꯤ ꯍꯥꯏꯕꯗꯥꯏꯅꯦ ꯄꯥꯝꯕꯤꯁꯤ ꯏꯆꯥꯅꯨꯄꯥꯅ ꯁꯣꯛꯂꯝꯕꯗꯣ? ꯍꯧꯖꯤꯛ ꯐꯥꯎꯕ ꯄꯥꯝꯕꯤꯁꯦ ꯇꯦꯛꯈꯠꯂꯛꯇ꯭ꯔꯤꯅꯦ꯫" "ꯍꯅꯨꯕ, ꯑꯗꯨꯒꯤꯕꯨ ꯀꯔꯤꯃꯠꯇ ꯈꯟꯕꯤꯔꯨꯅꯨꯗ, ꯅꯣꯡ ꯉꯥꯜꯂꯒ ꯃꯔꯥꯏꯅ ꯇꯦꯛꯈꯠꯆꯔꯝꯖꯅꯤ꯫" "ꯍꯅꯨꯕꯤ, ꯃꯗꯨꯒꯤ ꯋꯥꯗꯨꯅ ꯇꯣꯉꯥꯟꯈ꯭ꯔꯒ, ꯉꯁꯤꯗꯤ ꯑꯩ ꯋꯥꯈꯜ ꯑꯃ ꯈꯜꯂꯛꯏꯅꯦ꯫" "ꯑꯦ, ꯀꯔꯤ ꯋꯥꯅꯣ ꯍꯥꯏꯕꯤꯔꯤꯕꯁꯤꯕꯣ?" "ꯍꯥ, ꯄꯨꯝꯅꯃꯛꯁꯦ ꯏꯁꯣꯔꯅ ꯑꯩꯈꯣꯏꯗ ꯄꯤꯔꯛꯄ ꯕꯣꯔ ꯑꯣꯏꯔꯕꯁꯨ, ꯍꯧꯖꯤꯛ ꯍꯣꯡꯂꯛꯂꯤꯕ ꯃꯇꯧꯁꯦ ꯑꯩ ꯆꯤꯡꯅꯗꯕ ꯉꯝꯗꯦ꯫" "ꯍꯣ, ꯑꯗꯨꯕꯣ ꯀꯔꯤ ꯋꯥꯅꯣ ꯍꯥꯏꯕ?" "ꯏꯆꯥꯒꯤ ꯄꯨꯟꯁꯤꯒꯗꯕ ꯆꯍꯤꯗꯨꯒ ꯄꯥꯝꯕꯤꯁꯤꯡꯒ ꯃꯍꯨꯠ ꯁꯤꯟꯅꯔꯕ꯭ꯔꯥ ꯈꯪꯗ꯭ꯔꯦ꯫" "ꯑꯦ, ꯍꯅꯨꯕ, ꯅꯪꯁꯨ ꯑꯗꯨꯃꯥꯏꯅ ꯍꯦꯛꯇꯃꯛ ꯍꯥꯏꯅꯨꯗ꯫" ꯆꯥꯎꯕꯤ ꯃꯄꯨꯔꯣꯏꯕꯒꯤ ꯋꯥꯗꯨ ꯇꯥꯕꯗ ꯃꯊꯃꯣꯏꯗ ꯆꯩꯅꯥ ꯐꯥꯎꯏ꯫ ꯃꯄꯨꯔꯣꯏꯕꯅ ꯍꯥꯏꯅꯤꯡꯂꯤꯕꯗꯨ ꯃꯍꯥꯛꯁꯨ ꯒ꯭ꯌꯥꯟ ꯇꯥꯏ꯫ ꯃꯆꯥꯅꯨꯄꯥ ꯔꯥꯖꯀꯨꯃꯥꯔꯒꯤ ꯍꯤꯡꯒꯗꯕ ꯆꯍꯤꯁꯤꯡ ꯑꯗꯨ ꯄꯥꯝꯕꯤꯁꯤꯡꯗ ꯀꯠꯊꯣꯛꯈꯤꯕꯒ ꯃꯥꯟꯅꯩ ꯍꯥꯏꯕꯅꯤ꯫ ꯃꯗꯨꯅ ꯃꯔꯝ ꯑꯣꯏꯔꯒ ꯄꯥꯝꯕꯤꯁꯤꯡꯕꯨ ꯑꯃꯨꯛ ꯍꯤꯡꯒꯠꯍꯟꯕ ꯈꯨꯗꯤꯡ ꯔꯥꯖꯀꯨꯃꯥꯔꯒꯤ ꯆꯍꯤ ꯇꯦꯟꯁꯤꯟꯒꯗꯧꯔꯤꯕꯅꯤ꯫ ꯃꯗꯨ ꯈꯜꯂꯨꯕꯗ ꯃꯇꯩ ꯃꯅꯥꯎ ꯑꯅꯤꯗꯨ ꯃꯊ꯭ꯋꯥꯏ ꯋꯥꯅ ꯏꯃꯨꯡꯗ ꯆꯪꯂꯝꯃꯤ꯫ ꯑꯍꯤꯡꯗꯨ ꯇꯨꯝꯊꯕ ꯌꯥꯔꯝꯗꯦ꯫ ꯆꯥꯎꯕꯤ ꯃꯍꯥꯛꯀꯤ ꯃꯅꯥꯛꯇ ꯇꯨꯝꯂꯤꯕ ꯂꯥꯏꯒꯤ ꯃꯆꯥꯒꯨꯝꯂꯕ ꯔꯥꯖꯀꯨꯃꯥꯔꯒꯤ ꯃꯥꯏꯊꯣꯡꯕꯨ ꯌꯦꯡꯗꯨꯅ ꯃꯤꯠꯂꯨꯗꯒꯤ ꯄꯤꯔꯥꯡ ꯁꯤꯟꯊꯔꯗꯨꯅ ꯃꯈꯣꯜ ꯊꯣꯛꯅ ꯀꯞꯂꯝꯃꯤ꯫ ꯍꯧꯈꯤꯕ ꯆꯍꯤ ꯈꯔꯁꯤꯗ ꯍꯤꯡꯕꯒꯤ ꯃꯍꯥꯎ ꯐꯪꯖꯔꯝꯕꯗꯨ ꯑꯃꯨꯛ ꯑꯁꯥ ꯀꯥꯏꯒꯗꯕꯒꯤ ꯃꯃꯤ ꯎꯔꯛꯄ ꯑꯁꯤꯗ ꯊꯃꯣꯏ ꯀꯥꯏꯔꯝꯃꯤ꯫ ꯅꯣꯡꯉꯥꯜꯂꯝꯗꯥꯏ ꯃꯇꯝꯗ ꯉꯥꯏꯍꯥꯛ ꯇꯨꯝꯊꯅꯈ꯭ꯔꯦ꯫ ꯃꯇꯝ ꯑꯗꯨꯗ ꯆꯥꯎꯕꯤꯒꯤ ꯃꯃꯪꯗ ꯁꯛꯎꯗꯕ ꯂꯥꯏ ꯑꯃꯅ ꯑꯁꯨꯝꯅ ꯄꯥꯎꯇꯥꯛ ꯄꯤꯔꯝꯃꯤ, "ꯍꯦ ꯇꯥꯏꯕꯪ ꯃꯤꯑꯣꯏꯕ, ꯅꯁꯥꯒꯤ ꯑꯅꯤꯡꯕ ꯑꯄꯥꯝꯕ ꯀꯌꯥꯗꯨ ꯐꯪꯒꯦ ꯈꯜꯂꯕꯗꯤ ꯀꯠꯊꯣꯛꯄ ꯄꯦꯟꯊꯣꯛꯄ ꯇꯝꯃꯨ꯫ ꯑꯋꯥꯡ ꯃꯥꯏꯀꯩꯗ ꯅꯨꯃꯤꯠ ꯍꯨꯝꯅꯤ ꯂꯦꯞꯇꯅ ꯆꯠꯂꯒ ꯊꯨꯡꯕ ꯃꯐꯝ ꯑꯗꯨꯗ ꯄꯨꯈ꯭ꯔꯤ ꯑꯃꯈꯛ ꯂꯩꯕꯅꯤ꯫ ꯃꯗꯨꯒꯤ ꯄꯨꯈ꯭ꯔꯤꯗꯨ ꯑꯆꯝꯕ ꯄꯨꯈ꯭ꯔꯤ ꯅꯠꯇꯦ꯫ ꯄꯨꯈ꯭ꯔꯤ ꯑꯗꯨꯗ ꯏꯔꯨꯞꯂꯕꯗꯤ ꯅꯁꯥꯅ ꯅꯤꯡꯖꯕ ꯑꯃꯈꯛꯇꯤ ꯁꯣꯏꯗꯅꯃꯛ ꯊꯨꯡꯒꯅꯤ꯫ ꯑꯗꯨꯕꯨ ꯆꯠꯄꯒꯤ ꯂꯝꯕꯤꯗꯗꯤ ꯈꯨꯗꯣꯡꯊꯤꯕ ꯊꯦꯡꯈꯥꯡ ꯀꯌꯥꯃꯔꯨꯝ ꯊꯦꯡꯅꯒꯗꯧꯔꯤꯕꯅꯤ꯫ ꯆꯦꯛꯁꯤꯜꯂꯨ, ꯅꯃꯨ ꯇꯥꯏꯕꯪ ꯃꯤꯑꯣꯏꯕꯁꯥ꯫" ꯑꯁꯨꯝꯅ ꯍꯥꯏꯔꯝꯂꯒ ꯂꯥꯏꯗꯨ ꯃꯥꯡꯈ꯭ꯔꯦ꯫ ꯆꯥꯎꯕꯤ ꯃꯤꯀꯞ ꯈꯪꯊꯣꯛ ꯊꯣꯛꯏ꯫ ꯅꯣꯡ ꯄꯨꯡꯉꯥꯟ ꯉꯥꯜꯂꯝꯂꯦ꯫ ꯆꯥꯎꯕꯤ ꯃꯄꯨꯔꯣꯏꯕ ꯑꯃꯗꯤ ꯃꯆꯥꯕꯨ ꯍꯧꯗꯣꯛꯏ꯫ ꯑꯗꯨꯒ ꯃꯃꯪꯗ ꯎꯕꯁꯤꯡꯗꯨ ꯇꯝꯂꯝꯃꯤ꯫ ꯑꯍꯜ ꯑꯣꯏꯁꯤꯜꯂꯛꯂꯕ ꯃꯈꯣꯏ ꯑꯅꯤꯅꯗꯤ ꯃꯐꯝ ꯑꯗꯨꯗ ꯆꯠꯄꯒꯤ ꯄꯥꯡꯒꯜ ꯂꯩꯔꯣꯏꯗꯧꯔꯤ꯫ ꯍꯧꯖꯤꯛꯇꯤ ꯃꯃꯥ ꯃꯄꯥꯒꯤ ꯋꯥꯔꯤꯗꯒꯤ ꯔꯥꯖꯀꯨꯃꯥꯔꯅ ꯃꯇꯧ ꯀꯔꯝꯅ ꯃꯐꯝ ꯑꯁꯤꯗ ꯂꯥꯛꯈꯤ, ꯑꯗꯨꯒ ꯃꯍꯥꯛꯀꯤ ꯄꯨꯟꯁꯤꯅ ꯀꯔꯤ ꯑꯣꯏꯔꯛꯀꯗꯧꯔꯤ ꯍꯥꯏꯕ ꯈꯪꯂꯦ꯫ ꯃꯃꯥ ꯃꯄꯥ ꯑꯅꯤꯁꯤꯅ ꯌꯥꯝꯅ ꯋꯥꯖꯕ, ꯅꯨꯡꯁꯤꯖꯕ ꯑꯁꯤꯒꯤꯗꯃꯛ ꯈꯜꯂꯨꯕꯗ ꯃꯍꯥꯛꯁꯨ ꯌꯥꯝꯅ ꯋꯥꯔꯝꯃꯤ꯫ ꯑꯗꯨꯅ ꯃꯍꯥꯛ ꯃꯐꯝꯗꯨꯗ ꯃꯁꯥꯃꯛ ꯆꯠꯂꯒꯦ ꯍꯥꯏꯅ ꯍꯥꯏꯖꯔꯝꯃꯤ꯫ ꯃꯃꯥ ꯃꯄꯥꯅꯁꯨ ꯋꯥꯐꯝꯗꯨ ꯌꯥꯕꯤꯔꯝꯃꯤ꯫ ꯃꯍꯥꯛ ꯅꯨꯃꯤꯠ ꯍꯨꯝꯅꯤꯒꯤ ꯄꯣꯠꯌꯣꯝ ꯇꯧꯗꯨꯅ ꯈꯣꯡꯁꯥꯜꯂꯛꯂꯦ ꯑꯃꯁꯨꯡ ꯍꯧꯔꯤꯕ ꯍꯩ ꯂꯩ ꯄꯥꯝꯕꯤ ꯃꯌꯥꯝꯁꯤꯡ ꯑꯗꯨ ꯇꯞꯅ ꯇꯞꯅ ꯈꯨꯏꯖꯤꯜꯍꯧꯔꯦ꯫ ꯔꯥꯖꯀꯨꯃꯥꯔ ꯅꯝꯕꯣ ꯑꯃ ꯄꯣꯠꯁꯤꯜꯂꯒ ꯄꯣꯠꯌꯣꯝꯗꯨꯒ ꯂꯣꯏꯅꯅ ꯑꯋꯥꯡ ꯄꯥꯡꯅ ꯑꯁꯨꯝ ꯂꯥꯛꯄ ꯃꯇꯝꯗ ꯎꯃꯪ ꯑꯃꯗ ꯊꯨꯡꯂꯝꯃꯤ꯫ ꯑꯗꯨꯛ ꯁꯨꯛꯈ꯭ꯔꯕ ꯎꯃꯪꯗꯨ ꯀꯔꯤꯒꯨꯝꯕ ꯑꯃꯠꯇꯒꯤ ꯈꯣꯟꯖꯦꯜ ꯇꯥꯗꯦ꯫ ꯏꯈꯪ ꯈꯪꯍꯧꯗꯅ ꯌꯥꯝꯅ ꯐꯖꯔꯕ ꯁꯖꯤ ꯑꯃꯈꯛ ꯎꯖꯥꯎ ꯑꯃꯒꯤ ꯃꯔꯨꯝꯗꯒꯤ ꯊꯣꯔꯛꯂꯝꯃꯤ꯫ ꯃꯍꯥꯛꯀꯤ ꯍꯦꯛ ꯃꯤꯠꯃꯥꯡꯗ ꯍꯥꯅꯧ ꯆꯥꯔꯝꯃꯤ꯫ ꯁꯖꯤꯗꯨ ꯑꯗꯨꯛꯀꯤ ꯃꯇꯤꯛ ꯐꯖꯔꯝꯃꯤ꯫ ꯐꯖꯔꯕ ꯃꯁꯤ ꯆꯤꯔꯣꯡꯗꯨꯒꯤ ꯃꯊꯛꯇ ꯁꯖꯤꯗꯨꯅ ꯃꯣꯡ ꯍꯥꯗꯅ ꯅꯣꯝ ꯅꯣꯝ ꯆꯠꯄꯗꯨ ꯎꯕꯗ ꯔꯥꯖꯀꯨꯃꯥꯔꯒꯤ ꯃꯃꯤꯠ ꯊꯛꯀꯠꯈ꯭ꯔꯦ꯫ ꯑꯁꯨꯝ ꯌꯦꯡꯂꯝꯕꯗꯒꯤ ꯃꯍꯥꯛꯀꯤ ꯃꯃꯤꯠ ꯑꯗꯨꯗ ꯃꯁꯦꯟ ꯃꯔꯥꯡ ꯑꯣꯏꯅ ꯑꯃꯨꯛꯃꯨꯛ ꯁꯖꯤꯗꯨ ꯎꯗꯕꯒꯨꯝꯅ ꯇꯧꯔꯝꯃꯤ꯫ ꯃꯃꯤꯠꯇꯨ ꯁꯨꯔꯨ ꯁꯨꯔꯨ ꯅꯣꯏꯗꯨꯅ ꯌꯦꯡꯂꯨꯕ ꯀꯥꯟꯗꯗꯤ ꯃꯍꯥꯛꯅ ꯎꯔꯤꯕꯗꯨ ꯃꯤꯇ꯭ꯔꯪ ꯑꯣꯏꯔꯝꯂꯦ꯫ ꯁꯨꯞꯅꯈꯛꯀꯤ ꯃꯍꯥꯛꯅ ꯆꯠꯂꯤꯕ ꯈꯣꯡꯆꯠꯇꯨ ꯊꯤꯟꯊꯅꯕ ꯑꯣꯏꯔꯝꯂꯦ꯫ ꯃꯁꯤꯗꯒꯤ ꯃꯍꯥꯛ ꯅꯨꯃꯤꯠ 3ꯅꯤ ꯆꯞ ꯆꯥꯅ ꯆꯠꯀꯗꯕ ꯈꯣꯡꯆꯠ ꯑꯁꯤ ꯁꯣꯏꯕ ꯇꯥꯔꯦ ꯈꯟꯗꯨꯅ ꯑꯃꯨꯛ ꯆꯦꯟꯆꯠ ꯆꯠꯂꯤ꯫ ꯑꯁꯨꯝꯅ ꯑꯍꯥꯟꯕ ꯅꯨꯃꯤꯠꯁꯤ ꯅꯨꯃꯤꯠ ꯇꯥꯁꯤꯜꯂꯛꯄꯗꯒꯤ ꯆꯤꯡꯆꯦꯞ ꯑꯃꯗ ꯊꯨꯡꯂꯝꯃꯤ꯫ ꯅꯨꯃꯤꯠꯇꯨ ꯊꯥꯕꯜ ꯌꯥꯝꯅ ꯐꯩ꯫ ꯇꯨꯝꯐꯝ ꯁꯦꯝꯗꯨꯅ ꯃꯍꯥꯛ ꯇꯨꯝꯊꯔꯝꯃꯤ꯫ ꯅꯣꯡ ꯉꯥꯜꯂꯦ꯫ ꯔꯥꯖꯀꯨꯃꯥꯔ ꯑꯅꯤꯁꯨꯕ ꯅꯨꯃꯤꯠꯇꯨ ꯈꯣꯡꯁꯥꯜꯂꯛꯂꯦ꯫ ꯍꯟꯗꯛꯇꯤ ꯍꯩ ꯂꯩꯇꯅ ꯄꯤꯛ ꯊꯟꯕ ꯃꯐꯝ ꯑꯃꯈꯛ ꯊꯦꯡꯅꯔꯦ꯫ ꯃꯐꯝ ꯑꯗꯨꯗ ꯁꯪꯁꯥꯔꯁꯤꯗ ꯍꯧꯕ ꯂꯩ ꯃꯈꯜ ꯈꯨꯗꯤꯡꯃꯛ, ꯍꯩ ꯃꯈꯜ ꯈꯨꯗꯤꯡꯃꯛ ꯍꯧꯔꯝꯃꯤ꯫ ꯃꯥꯏꯀꯩ ꯃꯔꯤꯃꯛ ꯍꯩ ꯂꯩꯇꯅ ꯄꯨꯡꯊꯟ ꯊꯜꯂꯤ꯫ ꯃꯐꯝꯗꯨꯗ ꯆꯪꯈꯤꯕ ꯃꯇꯝꯗ ꯅꯨꯡꯁꯤ ꯅꯨꯡꯁꯤꯔꯕ ꯍꯩꯅꯝ ꯂꯩꯅꯝ ꯀꯌꯥꯅ ꯔꯥꯖꯀꯨꯃꯥꯔꯒꯤ ꯃꯁꯥꯗꯨ ꯇꯦꯛꯈꯠꯍꯜꯂꯤ꯫ ꯀꯨꯔꯥꯛ ꯑꯃꯗꯤ ꯎꯆꯦꯛ ꯋꯥꯌꯥ ꯀꯌꯥꯅ ꯅꯨꯡꯁꯤ ꯅꯨꯡꯁꯤꯅ ꯈꯣꯡꯗꯨꯅ ꯃꯍꯥꯛꯄꯨꯁꯨ ꯇꯔꯥꯝꯅ ꯑꯣꯛꯂꯤ꯫ ꯃꯇꯝ ꯑꯗꯨꯗ ꯔꯥꯖꯀꯨꯃꯥꯔ ꯃꯕꯨꯛ ꯂꯥꯝꯂꯛꯇꯨꯅ ꯍꯩ ꯈꯔ ꯍꯦꯛꯇꯨꯅ ꯆꯥꯔꯝꯃꯤ꯫ ꯑꯃꯁꯨ ꯐꯖꯩ, ꯑꯃꯁꯨ ꯍꯥꯎꯅꯤ ꯍꯥꯏꯗꯨꯅ ꯑꯁꯨꯝ ꯑꯁꯨꯝ ꯍꯩꯁꯤꯡꯗꯨ ꯍꯦꯛꯂꯛꯄ ꯑꯁꯤꯅ ꯍꯩꯁꯤꯡꯗꯨ ꯐꯅ ꯌꯥꯝꯂꯦ꯫ ꯃꯗꯨ ꯃꯍꯥꯛꯅ ꯂꯣꯏꯅ ꯄꯨꯗꯨꯅ ꯂꯥꯛꯄ ꯉꯝꯂꯣꯏ ꯍꯥꯏꯕ ꯈꯪꯂꯝꯃꯤ꯫ ꯄꯨꯝꯅꯃꯛꯁꯤ ꯑꯃꯨꯛ ꯈꯜꯂꯨꯕꯗ ꯃꯍꯥꯛꯁꯤ ꯃꯐꯝ ꯑꯁꯤꯗ ꯑꯔꯦꯝꯕꯗ ꯃꯇꯝ ꯃꯥꯡꯍꯜꯂꯦ ꯍꯥꯏꯕꯁꯤ ꯈꯪꯅꯤꯡ ꯅꯤꯡꯁꯤꯡꯂꯛꯏ꯫ ꯔꯥꯖꯀꯨꯃꯥꯔ ꯍꯩ ꯈꯔ ꯈꯥꯎꯗ ꯍꯥꯞꯆꯤꯜꯂꯒ ꯆꯦꯟꯆꯠ ꯆꯠꯂꯝꯃꯤ꯫ ꯃꯐꯝꯗꯨ ꯂꯥꯟꯊꯣꯔꯛꯂꯒ ꯎꯖꯥꯎ ꯑꯃꯒꯤ ꯃꯈꯥꯗ ꯑꯍꯤꯡꯁꯤ ꯂꯦꯛꯂꯒꯦ ꯈꯟꯗꯨꯅ ꯇꯨꯝꯅꯅꯕ ꯁꯦꯝ ꯁꯥꯔꯝꯃꯤ꯫ ꯊꯥꯕꯜ ꯐꯕ ꯑꯍꯤꯡꯅꯤ꯫ ꯉꯔꯥꯡꯒꯤ ꯃꯇꯧꯒꯨꯝꯅ ꯃꯍꯥꯛꯀꯤ ꯃꯪꯂꯥꯟꯗ ꯃꯍꯥꯛꯀꯤ ꯃꯃꯥ ꯑꯃꯗꯤ ꯃꯄꯥꯒꯤ ꯁꯛꯇꯝ ꯎꯔꯝꯃꯤ꯫ ꯑꯗꯨꯕꯨ ꯌꯨꯝꯗ ꯂꯩꯍꯧꯔꯤꯕ ꯁꯛꯇꯝ ꯑꯗꯨꯗꯤ ꯅꯠꯂꯝꯗꯦ꯫ ꯃꯃꯥꯒ ꯃꯄꯥꯒꯒꯤ ꯁꯛꯇꯝ ꯑꯗꯨ ꯀꯣꯛꯇ ꯂꯨꯍꯨꯞ ꯎꯞꯄꯤ꯫ ꯑꯗꯨꯒ ꯃꯈꯣꯏꯅ ꯑꯁꯨꯝꯅ ꯍꯥꯏꯔꯝꯃꯤ, "ꯏꯆꯥꯅꯨꯄꯥ, ꯑꯩꯅ ꯅꯪꯒꯤ ꯇꯥꯏꯕꯪ ꯁꯤꯟꯊꯥ ꯄꯤꯗꯨꯅ ꯇꯧꯍꯜꯂꯤꯕ ꯊꯧꯒꯥꯏꯁꯤꯡ ꯑꯁꯤꯒꯤ ꯑꯔꯣꯏꯕ ꯃꯇꯝ ꯑꯣꯏꯁꯤꯜꯂꯛꯂꯦ꯫ ꯑꯄꯣꯛꯄ ꯑꯄꯣꯛꯄꯤ ꯅꯃꯥ ꯅꯄꯥ ꯑꯩꯈꯣꯏꯒꯤ ꯌꯥꯊꯪ ꯀꯥꯎꯒꯅꯨ꯫" ꯑꯁꯨꯝꯅ ꯍꯥꯏꯔꯝꯂꯒ ꯃꯥꯡꯊꯣꯛꯈ꯭ꯔꯦ꯫ ꯃꯊꯪꯒꯤ ꯅꯨꯃꯤꯠꯅꯤ꯫ ꯔꯥꯖꯀꯨꯃꯥꯔ ꯃꯤꯀꯞ ꯊꯣꯔꯛꯄ ꯃꯇꯝꯗ ꯅꯣꯡ ꯉꯥꯜꯂꯝꯂꯦ꯫ ꯃꯃꯪꯗ ꯎꯔꯝꯕ ꯑꯃꯗꯤ ꯍꯥꯏꯔꯝꯕꯁꯤꯡꯗꯨ ꯅꯤꯡꯁꯤꯡꯂꯨꯕꯗ ꯚꯥꯞ ꯇꯥꯕ ꯉꯝꯗꯦ꯫ ꯑꯗꯨꯕꯨ ꯃꯍꯥꯛꯀꯤ ꯈꯣꯡꯆꯠ ꯑꯁꯤꯗꯤ ꯆꯠꯇꯕ ꯌꯥꯔꯣꯏ ꯈꯟꯗꯨꯅ ꯃꯈꯥ ꯇꯥꯅ ꯑꯁꯨꯝ ꯂꯥꯛꯂꯝꯃꯤ꯫ ꯉꯁꯤꯒ ꯊꯥꯅ ꯅꯨꯃꯤꯠ ꯍꯨꯝꯅꯤ ꯁꯨꯔꯦ, ꯑꯗꯨꯕꯨ ꯅꯨꯡꯊꯤꯜ ꯐꯥꯎꯕꯒꯤ ꯃꯇꯝꯗ ꯄꯨꯈ꯭ꯔꯤ ꯑꯃꯠꯇ ꯊꯦꯡꯅꯗ꯭ꯔꯦ꯫ ꯃꯍꯥꯛ ꯃꯊ꯭ꯋꯥꯏ ꯋꯥꯖꯔꯝꯃꯤ꯫ ꯇꯧꯐꯝ ꯈꯪꯂꯛꯇꯕ ꯑꯁꯤꯗꯗꯤ ꯎꯄꯥꯏ ꯂꯩꯇ꯭ꯔꯗꯨꯅ ꯇꯨꯗꯨꯅ ꯂꯩꯕ ꯎꯖꯥꯎ ꯑꯃꯒꯤ ꯃꯅꯥꯛꯇ ꯐꯝꯊꯔꯝꯃꯤ꯫ ꯃꯐꯝꯗꯨ ꯆꯤꯡꯊꯛꯅꯤ꯫ ꯏꯀꯣꯏ ꯀꯣꯏꯅ ꯌꯦꯡꯊꯔꯛꯄ ꯃꯇꯝꯗ ꯆꯤꯡꯒꯤ ꯆꯤꯡ ꯉꯥꯛꯇꯅꯤ꯫ ꯑꯗꯨꯅ ꯃꯍꯥꯛꯀꯤ ꯋꯥꯈꯜꯗ ꯃꯍꯥꯛꯅ ꯂꯥꯛꯂꯤꯕꯁꯤ ꯑꯣꯏꯔꯔꯣꯏ ꯍꯥꯏꯅ ꯈꯜꯂꯝꯃꯤ꯫ ꯆꯤꯡ ꯃꯊꯛ ꯑꯗꯨꯗ ꯑꯋꯥ ꯄꯣꯊꯥꯕ ꯑꯣꯏꯅ ꯐꯝꯂꯒ ꯂꯩꯔꯛꯄ ꯑꯁꯤꯗ ꯅꯨꯃꯤꯠ ꯇꯥꯁꯤꯜꯂꯛꯂꯦ꯫ ꯑꯗꯨꯕꯨ ꯏꯊꯥ ꯊꯥꯖꯗꯅ ꯃꯍꯥꯛꯀꯤ ꯃꯅꯥꯛꯇ ꯎꯖꯥꯎ ꯑꯃꯒꯤ ꯎꯁꯥꯗ ꯎꯆꯦꯛ ꯑꯃ ꯄꯥꯏꯔꯛꯇꯨꯅ ꯇꯣꯡꯂꯝꯃꯤ꯫ ꯎꯆꯦꯛꯇꯨ ꯉꯔꯥꯛꯄꯤ ꯍꯥꯏꯕ ꯎꯆꯦꯛꯇꯨ ꯑꯣꯏꯔꯝꯃꯤ꯫ ꯉꯥꯏꯍꯥꯛꯇꯪꯗꯤ ꯔꯥꯖꯀꯨꯃꯥꯔ ꯈꯟꯖꯤꯜꯂꯨꯕ ꯇꯧꯗꯅ ꯎꯆꯦꯛ ꯑꯗꯨꯕꯨ ꯌꯦꯡꯗꯨꯅ ꯂꯩ꯫ ꯑꯗꯨꯕꯨ ꯋꯥꯈꯜ ꯒ꯭ꯌꯥꯟ ꯇꯥꯔꯛꯄꯗꯗꯤ ꯐꯨꯛ ꯍꯧꯒꯠꯇꯨꯅ ꯎꯆꯦꯛꯇꯨꯒꯤ ꯃꯅꯥꯛꯇ ꯆꯪꯁꯤꯜꯂꯤ꯫ ꯎꯆꯦꯛ ꯑꯗꯨꯁꯨ ꯄꯥꯏꯈ꯭ꯔꯦ꯫ ꯔꯥꯖꯀꯨꯃꯥꯔ ꯎꯆꯦꯛꯇꯨꯒꯤ ꯃꯥꯏꯀꯩ ꯇꯝꯅ ꯆꯦꯜꯂꯝꯃꯤ꯫ ꯎꯆꯦꯛ ꯑꯗꯨ ꯆꯤꯡꯃꯥꯏ ꯑꯃꯗ ꯄꯥꯏꯁꯤꯟꯈꯤ꯫ ꯃꯇꯝ ꯑꯗꯨꯗ ꯔꯥꯖꯀꯨꯃꯥꯔꯅ ꯆꯦꯟꯁꯤꯜꯂꯨꯕꯗꯗꯤ ꯆꯤꯡꯃꯥꯏꯗꯨꯁꯨ ꯃꯤꯇ꯭ꯔꯪ ꯑꯣꯏꯔꯝꯂꯦ꯫ ꯆꯤꯡꯃꯥꯏꯗꯨꯒꯤ ꯂꯩꯃꯥꯏꯗ ꯌꯩꯁꯤꯟꯕ ꯃꯇꯝꯗꯗꯤ ꯆꯤꯡꯃꯥꯏꯗꯨ ꯃꯥꯡꯈ꯭ꯔꯦ꯫ ꯄꯨꯈ꯭ꯔꯤ ꯑꯆꯧꯕ ꯑꯃꯒꯤ ꯃꯄꯥꯟ ꯑꯣꯏꯔꯝꯂꯦ꯫ ꯑꯗꯨꯒ ꯉꯔꯥꯛꯄꯤ ꯑꯗꯨꯁꯨ ꯃꯐꯝꯗꯨꯒꯤ ꯎꯁꯥ ꯑꯃꯗ ꯇꯣꯡꯗꯨꯅ ꯂꯩꯈꯤ꯫ ꯔꯥꯖꯀꯨꯃꯥꯔꯅ ꯌꯦꯡꯈꯠꯂꯨꯕ ꯀꯥꯟꯗꯗꯤ ꯉꯔꯥꯛꯄꯤ ꯍꯥꯏꯔꯤꯕ ꯎꯆꯦꯛꯇꯨ ꯃꯐꯝ ꯑꯁꯤꯗ ꯆꯥꯛꯇꯥꯗꯨꯅ ꯂꯩꯔꯝꯃꯤ꯫ "ꯑꯣ, ꯑꯩꯁꯤ ꯃꯐꯝꯁꯤ ꯌꯧꯕ ꯉꯝꯗꯅꯕ ꯃꯤꯇ꯭ꯔꯪ ꯀꯌꯥꯅ ꯉꯥꯎꯍꯜꯂꯨꯔꯦꯗꯅ꯫" ꯑꯁꯨꯝꯅ ꯈꯟꯅ ꯈꯟꯅ ꯃꯃꯥꯒ ꯃꯄꯥꯒꯅ ꯍꯥꯏꯔꯛꯄꯗꯨ ꯑꯃꯨꯛ ꯅꯤꯡꯁꯤꯡꯉꯤ꯫ ꯃꯄꯥꯅ ꯑꯁꯨꯝꯅ ꯍꯥꯏꯔꯛꯈꯤ, "ꯌꯦꯡꯉꯨ ꯅꯨꯄꯥ ꯃꯆꯥ, ꯅꯪꯁꯦ ꯑꯩꯈꯣꯏꯅ ꯇꯥꯡꯅ ꯐꯪꯖꯕꯅꯤ꯫ ꯏꯁꯣꯔꯗ ꯅꯨꯡꯇꯤꯒꯤ ꯅꯤꯡꯖꯗꯨꯅ ꯅꯤꯖꯕ ꯃꯇꯝꯗ ꯏꯁꯣꯔꯅ ꯑꯩꯈꯣꯏꯒꯤ ꯏꯆꯥ ꯑꯣꯏꯅ ꯊꯥꯕꯤꯔꯛꯄꯅꯤ꯫ ꯅꯍꯥꯛꯀꯤ ꯅꯒꯨꯟꯅ ꯄꯥꯝꯕꯤ ꯀꯌꯥꯒꯤ ꯄꯨꯟꯁꯤ ꯀꯜꯂꯕꯁꯨ, ꯃꯗꯨꯅ ꯅꯪꯒꯤ ꯄꯨꯟꯁꯤ ꯍꯦꯟꯅ ꯇꯦꯟꯁꯤꯟꯅꯕ ꯃꯔꯝ ꯑꯣꯏꯔꯛꯂꯕꯅꯤ꯫ ꯃꯗꯨꯕꯨ ꯉꯥꯛꯊꯣꯛꯅꯅꯕ ꯄꯨꯈ꯭ꯔꯤ ꯑꯗꯨꯗ ꯂꯨꯞꯇꯨꯅ ꯄꯨꯟꯁꯤ ꯅꯨꯡꯁꯥꯡꯅꯕ ꯑꯃꯗꯤ ꯄꯥꯝꯕꯤꯁꯤꯡꯒ ꯅꯪꯒꯒꯤ ꯄꯨꯟꯁꯤꯒ ꯎꯁꯤꯟ ꯁꯤꯟꯅꯔꯤꯕꯗꯣ ꯀꯣꯛꯆꯅꯕ ꯅꯤꯔꯛꯀꯗꯕꯅꯤ꯫ ꯑꯗꯨꯒ ꯑꯃꯨꯛ ꯌꯨꯝꯗ ꯍꯜꯂꯛꯎꯀꯣ꯫" ꯑꯁꯨꯝꯅ ꯍꯥꯏꯔꯛꯄ ꯃꯄꯥꯒꯤ ꯋꯥꯍꯩꯁꯤꯡꯗꯨ ꯅꯤꯡꯁꯤꯡꯂꯒ ꯄꯨꯈ꯭ꯔꯤ ꯑꯗꯨꯗ ꯂꯨꯞꯀꯦ ꯇꯧꯏ꯫ ꯑꯗꯨꯕꯨ ꯉꯔꯥꯡ ꯃꯍꯥꯛꯀꯤ ꯃꯃꯪꯗ ꯃꯃꯥ ꯃꯄꯥꯅꯤ ꯍꯥꯏꯔꯤꯕ ꯑꯅꯤꯗꯨꯅ ꯇꯥꯛꯄꯤꯔꯛꯄ ꯋꯥꯐꯝꯗꯨ ꯑꯃꯨꯛ ꯅꯤꯡꯁꯤꯡꯂꯝꯃꯤ꯫ ꯑꯁꯨꯝꯅ ꯈꯟꯗꯨꯅ ꯂꯩꯔꯤꯉꯩ ꯅꯨꯃꯤꯠ ꯇꯥꯈꯤꯒꯗꯧꯔꯦ꯫ ꯅꯨꯃꯤꯠ ꯇꯥꯗ꯭ꯔꯤꯉꯩ ꯇꯧꯍꯧꯒꯗꯕ ꯊꯕꯛ ꯑꯣꯏꯕꯅꯤꯅ ꯊꯤꯟꯊꯕ ꯇꯧꯗꯅ ꯔꯥꯖꯀꯨꯃꯥꯔ ꯏꯁꯤꯡ ꯑꯗꯨꯗ ꯆꯣꯡꯊꯔꯝꯃꯤ꯫ ꯏꯁꯤꯡ ꯃꯅꯨꯡꯗ ꯍꯦꯛ ꯂꯨꯞꯄꯒꯗꯤ ꯑꯇꯣꯞꯄ ꯁꯪꯁꯥꯔ ꯑꯃꯗ ꯔꯥꯖꯀꯨꯃꯥꯔ ꯇꯥꯎꯗꯨꯅ ꯂꯩꯈ꯭ꯔꯦ꯫ ꯃꯇꯝ ꯑꯗꯨꯗ ꯃꯍꯥꯛꯅ ꯎꯔꯤꯕꯁꯤ ꯐꯖꯔꯕ ꯂꯩꯀꯣꯜ ꯑꯃꯒꯤ ꯃꯌꯥꯏꯗ ꯀꯣꯅꯨꯡꯒꯨꯝꯅ ꯐꯖꯔꯕ ꯌꯨꯝ ꯑꯃꯈꯛ ꯎꯔꯝꯃꯤ꯫ ꯃꯗꯨꯗ ꯃꯍꯥꯛꯅ ꯆꯪꯂꯛꯄ ꯃꯇꯝꯗꯗꯤ ꯃꯍꯥꯛꯀꯤ ꯃꯃꯪꯗ ꯎꯈꯤꯕ ꯁꯅꯥ ꯃꯆꯨꯒꯤ ꯐꯤꯖꯣꯜ ꯁꯦꯠꯄ, ꯂꯨꯍꯨꯞ ꯎꯞꯄ ꯅꯨꯄꯥ ꯅꯨꯄꯤ ꯑꯅꯤꯃꯛꯇꯨ ꯂꯦꯞꯇꯨꯅ ꯃꯍꯥꯛꯅ ꯆꯪꯂꯛꯂꯤꯕꯗꯨ ꯅꯣꯛꯃꯤ ꯅꯣꯛꯃꯤ ꯉꯥꯏꯔꯒ ꯂꯩꯔꯝꯃꯤ꯫ ꯃꯇꯝꯗꯨꯗ ꯅꯨꯄꯥꯗꯨꯅ ꯍꯥꯏꯔꯝꯃꯤ, "ꯅꯨꯄꯥ ꯃꯆꯥ, ꯑꯩꯁꯦ ꯅꯪꯕꯨ ꯍꯦꯛ ꯄꯣꯛꯄ ꯅꯄꯥꯕꯨꯡꯅꯤ꯫ ꯅꯪꯗꯤ ꯈꯣꯌꯨꯝ ꯂꯥꯏ ꯑꯩꯈꯣꯏꯒꯤ ꯏꯅꯤ꯫ ꯑꯗꯨꯅ ꯅꯪꯕꯨ ꯑꯩꯅ ꯈꯣꯌꯨꯝ ꯂꯥꯏ ꯑꯩꯈꯣꯏꯒꯤ ꯏꯔꯛꯇ ꯑꯃꯨꯛ ꯍꯜꯂꯛꯇꯨꯅ ꯇꯤꯟꯅꯅꯕ ꯁꯤꯟꯕꯅꯤ꯫" ꯔꯥꯖꯀꯨꯃꯥꯔꯅ ꯈꯨꯝꯂꯝꯃꯤ, "ꯑꯗꯨꯗꯤ ꯑꯩꯅ ꯆꯠꯂꯤꯕ ꯈꯣꯡꯆꯠ ꯑꯁꯤꯒꯤ ꯍꯜꯂꯛꯄꯕꯨ ꯈꯧꯔꯥꯡꯅ ꯉꯥꯏꯍꯧꯔꯤꯕ ꯃꯈꯣꯏ ꯑꯅꯤꯗꯨꯅ ꯀꯅꯥ ꯀꯅꯥ?" "ꯃꯈꯣꯏ ꯑꯅꯤꯗꯨꯗꯤ ꯅꯍꯥꯛꯀꯤꯗꯃꯛ ꯋꯥꯖꯔꯛꯂꯕ, ꯅꯍꯥꯛꯄꯨ ꯆꯥꯎꯅꯅꯕ ꯁꯦꯝꯕꯤ ꯁꯥꯕꯤꯕ ꯃꯤꯑꯣꯏꯕꯁꯤꯡꯅꯤ꯫ ꯅꯍꯥꯛꯀꯤ ꯏꯃꯥ ꯄꯥꯕꯨꯡ ꯅꯠꯇꯦ꯫" "ꯃꯗꯨꯗꯤ ꯀꯔꯝꯅ ꯑꯣꯏꯊꯣꯛꯀꯗꯧꯔꯤꯕ?" "ꯌꯦꯡꯉꯨ, ꯑꯩ ꯋꯥꯔꯤ ꯄꯨꯝꯅꯃꯛ ꯂꯤꯒꯦ꯫ ꯅꯍꯥꯛꯅ ꯏꯃꯥ ꯄꯥꯕꯅꯤ ꯈꯜꯂꯤꯕ ꯃꯈꯣꯏ ꯑꯅꯤꯗꯨ ꯃꯃꯤꯠꯇ ꯃꯁꯥ ꯎꯖꯗꯦ꯫ ꯃꯗꯨꯅ ꯃꯔꯝ ꯑꯣꯏꯔꯒ ꯅꯨꯡꯇꯤ ꯅꯨꯃꯤꯠ ꯈꯨꯗꯤꯡꯒꯤ ꯆꯦꯠꯅ ꯃꯈꯣꯏꯅ ꯅꯤꯖꯩ, ꯃꯆꯥ ꯑꯃꯈꯛꯇꯪ ꯑꯣꯏꯔꯕꯁꯨ ꯄꯤꯕꯤꯌꯨ ꯍꯥꯏꯗꯨꯅ꯫ ꯃꯇꯝ ꯑꯗꯨꯗ ꯑꯩꯅ ꯅꯪꯕꯨ ꯃꯈꯣꯏꯗ ꯃꯆꯥ ꯑꯃꯒꯨꯝꯅ ꯁꯤꯟꯅꯕꯤ꯫ ꯃꯗꯨꯁꯨ ꯇꯥꯏꯕꯪ ꯃꯤꯑꯣꯏꯕꯅ ꯍꯣꯠꯅꯔꯕꯁꯨ ꯐꯪꯂꯔꯣꯏꯗꯕ ꯒꯨꯟ ꯑꯃꯒ ꯂꯣꯏꯅꯅ꯫ ꯒꯨꯟꯗꯨ ꯑꯇꯩ ꯀꯔꯤꯁꯨ ꯅꯠꯇꯦ, ꯇꯥꯏꯕꯪ ꯄꯥꯟꯕꯗ ꯖꯤꯕ ꯀꯌꯥꯒꯤ ꯀꯥꯟꯅꯕ ꯄꯤꯔꯤꯕ ꯑꯁꯪꯕ ꯄꯥꯝꯕꯤ ꯑꯃꯒꯤ ꯊꯋꯥꯏ ꯍꯥꯞꯄ ꯉꯝꯕ ꯃꯒꯨꯟꯅꯤ꯫ ꯑꯗꯨꯅꯅꯦ, ꯅꯪꯅ ꯊꯦꯡꯂꯨ ꯊꯦꯡꯂꯨꯕ, ꯁꯣꯛꯂꯨ ꯁꯣꯛꯂꯨꯕ ꯈꯨꯗꯤꯡꯃꯛ ꯑꯃꯨꯛ ꯍꯤꯡꯒꯠꯍꯟꯕ ꯉꯝꯂꯤꯕꯗꯨ꯫ ꯎ ꯄꯥꯝꯕꯤ ꯑꯃꯅ ꯃꯤꯑꯣꯏꯕ ꯀꯌꯥꯒꯤ ꯄꯨꯟꯁꯤ ꯀꯜꯂꯤ ꯍꯥꯏꯕꯁꯦ ꯃꯈꯣꯏꯅ ꯈꯟꯊꯗꯦ꯫ ꯃꯗꯨꯒꯤ ꯃꯍꯨꯠ ꯅꯪꯒꯤ ꯍꯤꯡꯅꯕꯒꯤ ꯆꯍꯤ ꯀꯛꯊꯔꯛꯏ ꯍꯥꯏꯕꯗꯃꯛ ꯃꯈꯣꯏꯅ ꯈꯜꯂꯤ꯫ ꯑꯐꯕ ꯑꯃ ꯄꯤꯊꯣꯛꯂꯕꯗꯤ ꯃꯗꯨꯒꯤ ꯃꯥꯡꯖꯕ ꯈꯔꯁꯨ ꯂꯩꯕ ꯇꯥꯏ꯫ ꯃꯗꯨ ꯃꯈꯣꯏꯅ ꯈꯪꯗꯦ꯫ ꯑꯩꯅ ꯃꯥꯡꯇꯥꯛ ꯑꯃ ꯑꯣꯏꯅ ꯄꯨꯈ꯭ꯔꯤ ꯑꯗꯨꯗ ꯅꯪꯕꯨ ꯂꯥꯛꯅꯅꯕ ꯂꯝꯕꯤ ꯁꯤꯟꯈꯤꯕꯅꯤ꯫ ꯊꯦꯡꯈꯥꯡ ꯑꯍꯨꯝꯃꯛꯇ ꯅꯪꯉꯣꯟꯗ ꯃꯤꯇ꯭ꯔꯪ ꯎꯍꯟꯗꯨꯅ ꯅꯪꯒꯤ ꯈꯣꯡꯆꯠ ꯊꯤꯟꯊꯅꯅꯕ ꯍꯣꯠꯅꯔꯛꯈꯤꯕ ꯑꯗꯨꯕꯨꯅ ꯄꯇꯥꯜ ꯂꯩꯕꯥꯛꯀꯤ ꯐꯠꯇꯕ ꯂꯥꯌꯥꯝꯁꯤꯡꯅ ꯑꯌꯦꯠꯄ ꯄꯤꯔꯛꯄꯅꯅꯤ꯫ ꯃꯗꯨ ꯇꯥꯏꯕꯪ ꯃꯤꯑꯣꯏꯕꯒꯤ ꯆꯤꯟꯖꯥꯛ ꯆꯥꯔꯨꯔꯕ ꯅꯪꯅ ꯇꯥꯏꯕꯪ ꯃꯤꯑꯣꯏꯕꯒꯤ ꯀꯂꯛ ꯃꯤꯍꯧꯕ ꯍꯥꯏꯕꯁꯤꯅ ꯊꯨꯝꯍꯠꯈꯤꯗꯨꯅ ꯃꯤꯇ꯭ꯔꯪ ꯑꯗꯨꯗ ꯂꯨꯞꯂꯨꯕꯅꯤ꯫ ꯇꯥꯏꯕꯪ ꯃꯤꯑꯣꯏꯕꯗꯤ ꯃꯄꯥꯜ ꯊꯣꯡꯒꯤ ꯁꯪꯁꯥꯔꯗ ꯉꯥꯎꯏ꯫ ꯐꯖꯕꯒꯤꯗꯃꯛ ꯃꯇꯝ ꯃꯥꯡꯕ ꯄꯥꯝꯃꯨꯗꯦ꯫ ꯑꯗꯨꯒꯨꯝꯅ ꯅꯪꯅ ꯁꯖꯤꯗꯨꯒꯤ ꯐꯖꯕꯗ ꯉꯥꯎꯔꯤꯉꯩ ꯈꯣꯡꯆꯠꯇꯨ ꯊꯤꯟꯊꯅꯕ ꯃꯔꯝ ꯑꯣꯏꯈꯤ꯫ ꯑꯅꯤꯁꯨꯕꯗ, ꯍꯩ ꯂꯩ, ꯑꯊꯨꯝ ꯑꯍꯥꯎ, ꯅꯨꯡꯁꯤꯕ ꯃꯅꯝ ꯀꯌꯥꯗ ꯇꯧꯒꯗꯕ ꯊꯕꯛꯄꯨ ꯅꯥꯊꯩꯔꯗꯨꯅ ꯀꯔꯥꯝ ꯆꯥꯎꯕ ꯃꯤꯑꯣꯏꯕꯒꯤ ꯂꯤꯆꯠꯇ ꯂꯨꯞꯂꯤꯉꯩ ꯇꯧꯒꯗꯕ ꯊꯕꯛ ꯊꯤꯟꯊꯍꯜꯂꯤ꯫ ꯑꯍꯨꯝꯁꯨꯕꯗ, ꯁꯣꯏꯔꯣꯏ ꯈꯪꯅ ꯇꯧꯔꯕ ꯊꯕꯛꯄꯨ ꯋꯥꯈꯜ ꯊꯦꯟꯕꯅ ꯄꯣꯂꯣꯏ ꯎꯕ ꯐꯪꯍꯟꯗꯕ ꯍꯥꯏꯕ ꯃꯤꯑꯣꯏꯕꯒꯤ ꯄꯪꯂꯕ ꯋꯥꯈꯜꯗ ꯅꯪꯕꯨꯁꯨ ꯃꯤꯇ꯭ꯔꯪ ꯑꯗꯨꯗ ꯇꯥꯎꯈꯤꯗꯣ꯫ ꯑꯁꯨꯝꯅ ꯅꯪꯉꯣꯟꯗ ꯑꯌꯦꯠ ꯑꯄꯟ ꯀꯌꯥ ꯄꯤꯔꯕꯁꯨ, ꯃꯐꯝ ꯑꯁꯤꯗ ꯑꯩꯅ ꯅꯪꯕꯨ ꯑꯃꯨꯛ ꯍꯟꯅ ꯀꯧꯔꯤꯕꯁꯦ ꯑꯇꯩꯒꯤ ꯅꯠꯇꯦ꯫ ꯇꯥꯏꯕꯪ ꯃꯤꯑꯣꯏꯕꯗꯤ ꯃꯈꯣꯏꯗ ꯄꯤꯕꯤꯕ ꯅꯨꯡꯉꯥꯏ ꯌꯥꯏꯐꯕ ꯑꯗꯨꯗꯃꯛ ꯃꯁꯤꯡ ꯊꯥꯏ꯫ ꯑꯗꯨꯕꯨ ꯃꯗꯨꯒꯤ ꯃꯍꯨꯠꯇ ꯀꯔꯤꯒꯨꯝꯕ ꯈꯔ ꯍꯟꯗꯣꯛꯀꯦ ꯍꯥꯏꯕꯗꯤ ꯈꯟꯗꯦ꯫ ꯄꯤꯁꯤꯜꯂꯤꯕ ꯃꯈꯩ ꯍꯔꯥꯎꯏ, ꯂꯧꯊꯣꯛꯀꯦ ꯍꯥꯏꯕ ꯃꯇꯝꯗꯗꯤ ꯅꯨꯡꯉꯥꯏꯇꯦ꯫ ꯃꯗꯨꯒꯤ ꯋꯥꯈꯜꯗꯨ ꯂꯩꯔꯤꯕ ꯃꯈꯩꯗꯤ ꯍꯦꯟꯅ ꯍꯦꯟꯅ ꯑꯋꯥ ꯑꯅꯥ ꯀꯌꯥꯃꯔꯨꯝ ꯇꯥꯔꯛꯀꯗꯧꯔꯤꯕꯅꯤ ꯈꯟꯗꯨꯅ ꯅꯪꯕꯨ ꯑꯃꯨꯛ ꯀꯧꯕꯅꯤ꯫ ꯔꯥꯖꯀꯨꯃꯥꯔꯅ ꯍꯥꯏꯔꯝꯃꯤ꯫ ꯑꯗꯨꯗꯤ ꯌꯨꯝꯗ ꯂꯩꯍꯧꯔꯤꯕ ꯏꯃꯥꯒ ꯄꯥꯕꯒꯗꯤ ꯑꯩꯅ ꯍꯜꯂꯛꯀꯅꯤ ꯍꯥꯏꯕꯒꯤ ꯑꯁꯥꯗ ꯉꯥꯏꯍꯧꯔꯤꯕꯅꯤ꯫ ꯃꯁꯤꯅ ꯀꯝꯗꯧꯕ? "ꯅꯨꯄꯥ ꯃꯆꯥ, ꯍꯧꯖꯤꯛ ꯃꯈꯣꯏꯅ ꯅꯪ ꯍꯜꯂꯛꯇꯕꯒꯤ ꯑꯋꯥꯕ ꯅꯨꯡꯉꯥꯏꯇꯕꯗꯨꯒ ꯅꯪꯅ ꯍꯟꯈ꯭ꯔꯕ ꯃꯇꯨꯡꯗ ꯇꯨꯡꯗ ꯍꯦꯟꯅ ꯍꯦꯟꯅ ꯑꯋꯥꯕ ꯀꯌꯥꯃꯔꯨꯝ ꯊꯦꯡꯅꯗꯨꯅ ꯅꯪꯕꯨ ꯃꯈꯣꯏꯗꯒꯤ ꯁꯦꯠꯇꯨꯅ ꯃꯨꯟꯗꯨꯅ ꯄꯨꯈꯤꯕꯗꯨꯒ ꯃꯈꯣꯏꯗ ꯐꯪꯍꯧꯒꯗꯕ ꯆꯩꯅꯥꯗꯨꯒ ꯀꯔꯝꯕꯅ ꯍꯦꯟꯒꯅꯤ?" ꯔꯥꯖꯀꯨꯃꯥꯔ ꯋꯥꯈꯜ ꯃꯨꯟꯅ ꯇꯧꯏ꯫ ꯃꯍꯥꯛꯀꯤ ꯃꯃꯥ ꯃꯄꯥ ꯑꯁꯦꯡꯕ ꯑꯅꯤꯁꯤꯅ ꯍꯥꯏꯔꯤꯕ ꯑꯁꯤꯁꯨ ꯑꯔꯥꯟꯕ ꯑꯃꯠꯇ ꯌꯥꯎꯗꯦ꯫ ꯌꯨꯝꯗ ꯃꯍꯥꯛꯅ ꯍꯜꯂꯛꯄ ꯉꯥꯏꯍꯧꯔꯤꯕ ꯃꯃꯥ ꯃꯄꯥ ꯑꯗꯨꯒꯤꯁꯨ ꯈꯜꯂꯤ꯫ ꯑꯁꯨꯝꯅ ꯃꯃꯤꯠꯇꯨ ꯆꯦꯖꯦꯠ ꯎꯏꯁꯤꯟꯗꯨꯅ ꯔꯥꯖꯀꯨꯃꯥꯔ ꯃꯤꯠꯀꯞ ꯊꯣꯔꯛꯂꯦ꯫ ꯏꯁꯤꯡꯗꯨꯗꯒꯤ ꯐꯥꯎꯒꯠꯂꯛꯂꯦ꯫ ꯄꯨꯈ꯭ꯔꯤ ꯃꯄꯥꯟ ꯑꯗꯨꯗ ꯉꯥꯏꯍꯥꯛ ꯐꯝꯗꯨꯅ ꯋꯥꯈꯜ ꯈꯜꯂꯤ꯫ ꯑꯗꯨꯕꯨ ꯄꯟꯊꯕ ꯇꯧꯗꯅ ꯃꯃꯤꯠ ꯑꯃꯨꯛ ꯎꯏꯁꯤꯜꯂꯤ꯫ ꯌꯨꯝꯗ ꯂꯩꯍꯧꯔꯤꯕ ꯃꯃꯥ ꯑꯃꯗꯤ ꯃꯄꯥꯒꯤ ꯁꯛꯇꯝꯕꯨ ꯅꯤꯡꯁꯤꯡꯖꯗꯨꯅ ꯄꯨꯈ꯭ꯔꯤ ꯑꯗꯨꯗ ꯆꯣꯡꯊꯈ꯭ꯔꯦ꯫ ꯃꯤꯀꯨꯞ ꯑꯗꯨꯗꯒꯤ ꯔꯥꯖꯀꯨꯃꯥꯔ ꯑꯃꯨꯛ ꯍꯟꯅ ꯐꯥꯎꯒꯠꯂꯛꯈꯤꯗ꯭ꯔꯦ꯫ ꯌꯨꯝꯗꯗꯤ ꯆꯥꯎꯕ ꯆꯥꯎꯕꯤ ꯃꯇꯩ ꯃꯅꯥꯎꯅ ꯃꯆꯥꯅꯨꯄꯥ ꯔꯥꯖꯀꯨꯃꯥꯔ ꯍꯜꯂꯛꯀꯅꯤ ꯍꯥꯏꯕꯒꯤ ꯑꯁꯥꯗ ꯅꯣꯡꯃ ꯅꯣꯡꯃꯒꯤ ꯃꯇꯝ ꯑꯁꯨꯝ ꯑꯁꯨꯝ ꯍꯧꯖꯤꯟꯈꯤ꯫ ꯃꯈꯣꯏ ꯑꯅꯤꯒꯤ ꯑꯔꯣꯏꯕ ꯃꯇꯝ ꯂꯥꯛꯂꯕ ꯐꯥꯎꯕ ꯔꯥꯖꯀꯨꯃꯥꯔꯗꯤ ꯍꯜꯂꯛꯈꯤꯗ꯭ꯔꯦ꯫ ꯏꯪꯈꯣꯜꯗ ꯍꯧꯔꯝꯕ ꯍꯩ ꯔꯥ ꯀꯌꯥ ꯑꯗꯨꯁꯨ ꯀꯪꯗꯨꯅ ꯃꯥꯡꯈ꯭ꯔꯦ꯫ ꯑꯔꯣꯏꯕ ꯁꯣꯔ ꯍꯣꯟꯗꯣꯛꯂꯝꯗꯥꯏꯗ ꯏꯪꯈꯣꯜ ꯃꯇꯥꯏ ꯏꯊꯪ ꯊꯪꯕꯗ ꯔꯥꯖꯀꯨꯃꯥꯔ ꯌꯥꯎꯕ ꯃꯥꯏꯔꯦꯟ ꯐꯪꯐꯝ ꯑꯗꯨꯋꯥꯏꯗꯒꯤ ꯅꯨꯡꯁꯤꯔꯕ ꯕꯥꯁꯤꯒꯤ ꯈꯣꯟꯖꯦꯜ ꯑꯃ ꯇꯥꯔꯛꯈꯤ꯫ ꯈꯣꯟꯖꯦꯜꯗꯨꯅ ꯁꯨꯝꯕꯒꯨꯝ ꯑꯍꯜ ꯑꯅꯤꯗꯨ ꯃꯃꯤꯠ ꯇꯞꯅ ꯎꯏꯁꯤꯟꯈꯤ꯫ ꯃꯈꯣꯏ ꯑꯅꯤꯒꯤ ꯑꯔꯣꯏꯕ ꯃꯇꯝ ꯑꯣꯏꯈꯤ꯫ ꯃꯇꯝ ꯑꯗꯨꯗ ꯏꯪꯈꯣꯜ ꯀꯥꯆꯤꯟ ꯑꯗꯨꯗ ꯂꯥꯏꯒꯤ ꯃꯆꯥ ꯔꯥꯖꯀꯨꯃꯥꯔꯗꯨ ꯃꯈꯨꯠꯇ ꯕꯥꯁꯤ ꯑꯃ ꯄꯥꯏꯗꯨꯅ ꯇꯞꯅ ꯊꯣꯔꯛꯂꯝꯃꯤ꯫ ꯈꯥꯡꯄꯣꯛꯁꯪ ꯃꯆꯥ ꯑꯗꯨꯗꯒꯤ ꯂꯪꯇ꯭ꯔꯤꯛ ꯂꯪꯕ ꯊꯋꯥꯏ ꯑꯅꯤꯈꯛ ꯑꯇꯤꯌꯥ ꯄꯛꯅ ꯋꯥꯡꯅ ꯄꯥꯏꯈꯠꯈꯤꯕ ꯑꯗꯨꯗ ꯔꯥꯖꯀꯨꯃꯥꯔꯗꯨ ꯅꯣꯛꯐꯦꯠ ꯇꯧꯅ ꯌꯦꯡꯖꯔꯝꯃꯤ꯫ ꯑꯗꯨꯒ ꯃꯍꯥꯛꯁꯨ ꯃꯐꯝꯗꯨꯗꯒꯤ ꯑꯗꯨꯃꯛ ꯃꯥꯡꯈ꯭ꯔꯦ꯫